ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕ ꯕꯤꯀꯥꯁ MBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯄꯨꯗꯨꯅ ꯂꯥꯛꯆꯔꯤ ꯌꯥꯏꯇꯝꯕ ꯍꯥꯏꯔꯤꯕ ꯑꯁꯤꯒꯤ 677ꯁꯨꯕ ꯁꯔꯨꯛ ꯑꯗꯣ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯣ ꯍꯧꯖꯤꯛ ꯃꯌꯥꯝ ꯄꯨꯟꯅ ꯇꯥꯃꯤꯟꯅꯔꯒ ꯈꯪꯃꯤꯟꯅꯔꯁꯤ꯫ ꯄꯥꯛꯂꯕ ꯏꯄꯥꯛ ꯊꯛ ꯑꯗꯨꯗ ꯃꯈꯨꯠꯇ ꯍꯤ ꯑꯃꯁꯨ ꯅꯧ ꯑꯃꯁꯨ ꯌꯥꯎꯗꯅ ꯂꯩꯔꯤꯕ ꯃꯈꯣꯏ ꯑꯅꯤꯃꯛ ꯑꯗꯨ ꯅꯥꯀꯜ ꯅꯥꯝꯃ ꯅꯥꯝꯃꯗ ꯃꯈꯣꯏꯅ ꯂꯩꯔꯤꯕ ꯃꯑꯣꯡ ꯑꯗꯨꯗꯤ ꯂꯩꯐꯝ ꯑꯗꯨꯒꯤ ꯃꯇꯨꯡ ꯏꯜꯂꯤ꯫ ꯃꯌꯣꯝꯃꯤꯅ ꯂꯩꯔꯤꯕꯗꯨꯅ ꯀꯜꯂꯕ ꯂꯩꯕꯥꯛꯅ ꯁꯥꯔꯕ ꯃꯤꯇꯝ ꯑꯃꯒꯤ ꯃꯊꯛꯇ, ꯁꯥꯐꯕꯅ ꯂꯩꯔꯤꯕꯗꯨꯅ ꯅꯨꯡꯉꯥꯏꯔꯕ ꯆꯤꯡꯗꯨꯝ ꯆꯤꯡꯊꯛ ꯑꯃꯒꯤ ꯃꯊꯛꯇ꯫ ꯑꯅꯤ ꯑꯁꯤ ꯀꯌꯥꯗ ꯈꯦꯠꯅꯔꯤꯕꯅꯣ? ꯁꯥꯐꯕꯗꯣ ꯑꯁꯣꯝꯗ ꯉꯥꯏꯍꯥꯛ ꯃꯍꯥꯛꯀꯤ ꯏꯁꯥꯒꯣꯟꯗꯨꯒ ꯈ꯭ꯔꯣꯛ ꯈ꯭ꯔꯣꯛ ꯅꯥꯈꯣꯛꯄ ꯃꯈꯩ ꯇꯨꯝꯂꯨꯔꯕ ꯀꯥꯟꯗ ꯃꯃꯤꯠ ꯁꯤꯡꯂꯛꯂꯦ꯫ ꯃꯍꯥꯛ ꯒ꯭ꯌꯥꯟ ꯇꯥꯗ꯭ꯔꯤꯕꯅꯤꯀꯣ, ꯀꯔꯤꯒꯤꯅꯣ ꯃꯐꯝ ꯑꯁꯤꯅ ꯅꯨꯃꯤꯗꯥꯡ ꯁꯨꯡꯑꯣꯏ ꯑꯣꯏꯗ꯭ꯔꯤꯕꯁꯤ ꯍꯥꯏꯕꯗꯣ꯫ "ꯏꯁꯥꯒꯣꯟ, ꯅꯪꯕꯨ ꯇꯥꯕ꯭ꯔꯣ? ꯀꯌꯥꯗ ꯅꯨꯡꯉꯥꯏꯅ ꯇꯨꯝꯂꯤꯕꯅꯣ ꯌꯦꯡꯉꯨꯅꯦ꯫ ꯃꯁꯤ ꯏꯁꯤꯡꯁꯦ ꯈꯔ ꯂꯥꯝꯕꯁꯨ ꯐꯪꯂꯣꯏꯅ ꯇꯧꯔꯤꯕꯁꯤ꯫ ꯃꯃꯥꯏꯁꯤꯗ ꯍꯦꯛ ꯏꯁꯤꯡꯁꯤꯅ ꯍꯦꯛ ꯍꯩꯖꯤꯟꯕ, ꯃꯗꯨꯅ ꯐꯒꯗꯕ꯫" ꯁꯥꯒꯣꯜ ꯑꯗꯨ ꯌꯥꯍꯧꯔꯛꯂꯤ꯫ ꯁꯥꯒꯣꯜ ꯑꯁꯤꯗ ꯃꯍꯥꯛꯀꯤ ꯃꯔꯨꯞ ꯑꯃꯒꯨꯝꯅ ꯁꯥꯐꯕꯁꯤꯁꯨ ꯉꯥꯡꯂꯤ꯫ ꯃꯍꯥꯛ ꯃꯇꯝ ꯀꯨꯏꯅ ꯅꯨꯡꯁꯥꯁꯦ ꯑꯗꯨꯃꯛ ꯁꯥꯔꯒ ꯂꯩꯕꯁꯤꯗ ꯀꯌꯥꯝ ꯀꯨꯏꯁꯟꯈ꯭ꯔꯕꯅꯣ, ꯅꯨꯃꯤꯗꯥꯡ ꯋꯥꯏꯔꯝ ꯑꯣꯏꯔꯛꯈꯤꯔꯣꯏꯗ꯭ꯔꯥ ꯍꯥꯏꯗꯨꯅ ꯋꯥꯈꯜꯗꯣ ꯈꯟꯕ ꯍꯧꯔꯛꯂꯝꯃꯤ ꯁꯥꯐꯕ꯫ ꯃꯐꯝ ꯑꯁꯤꯕꯨ ꯅꯨꯃꯤꯗꯥꯡ ꯍꯥꯏꯕꯗꯨꯕꯨ ꯁꯨꯡꯂꯥꯛ ꯂꯥꯛꯇꯦꯗ꯫ ꯀꯝꯗꯧꯔꯤꯕꯖꯥꯠꯅꯣ? ꯍꯧꯔꯤ ꯄꯥꯜꯂꯤꯕ ꯎꯄꯥꯜ ꯋꯥꯄꯥꯜꯁꯤꯡ ꯑꯁꯤꯒꯤ ꯃꯔꯨꯝ ꯊꯨꯞꯅ ꯂꯩꯕꯁꯤꯅ ꯏꯁꯥꯁꯤ ꯈꯔꯕꯨꯗꯤ ꯇꯦꯛꯈꯠꯂꯦ ꯍꯥꯏꯕꯕꯨ꯫ ꯏꯁꯥꯒꯣꯟ, ꯑꯩꯈꯣꯏ ꯊꯨꯅꯃꯛ ꯃꯐꯝ ꯑꯁꯤꯗꯒꯤ ꯊꯣꯛꯅꯕ ꯇꯧꯁꯤ꯫ ꯇꯥꯏꯕꯪꯄꯥꯜꯗꯅꯦ, ꯍꯥꯏꯕꯗꯤ ꯑꯩꯈꯣꯏꯒꯤ ꯃꯤꯔꯝꯂꯦꯟ ꯑꯗꯨꯗ ꯑꯩꯒꯤ ꯂꯣꯏꯅꯕꯤ ꯃꯌꯣꯝꯕꯤ ꯑꯗꯨꯕꯨ ꯊꯤꯗꯕ ꯁꯨꯡꯌꯥ ꯌꯥꯗꯕꯅꯤ꯫ ꯃꯐꯝ ꯑꯁꯤ ꯃꯤꯔꯝꯂꯦꯟ ꯅꯠꯇꯦ ꯍꯥꯏꯕꯗꯤ ꯑꯩꯅꯁꯨ ꯈꯪꯂꯦ꯫ ꯀꯔꯝꯕ ꯇꯥꯏꯕꯪꯄꯥꯜꯅꯣ ꯍꯥꯏꯕꯁꯤꯅꯤ ꯑꯩꯅ ꯀꯛꯉꯥꯎꯅꯔꯤꯕꯁꯤ꯫ ꯎꯔꯨ ꯎꯔꯨ ꯂꯩꯁꯟꯕ ꯈꯥꯛꯄ ꯂꯥꯎꯅ ꯅꯨꯡꯁꯤꯠ ꯀꯟꯅ ꯍꯥꯏ ꯍꯨꯝꯂꯔꯕ ꯂꯩꯆꯤꯜ ꯃꯐꯣꯟ ꯃꯔꯛ ꯑꯗꯨꯗ ꯆꯤꯡꯁꯤꯟꯈꯤꯕꯗꯒꯤ ꯁꯨꯝꯅ ꯇꯧꯔꯛꯂꯤꯕꯁꯤ꯫ ꯁꯨꯝꯅ ꯍꯥꯏꯔꯤꯉꯩ ꯁꯥꯒꯣꯜ ꯑꯗꯨ ꯃꯇꯨ ꯃꯃꯥꯜ ꯈꯞꯂꯤ ꯍꯥꯏꯔꯒ ꯅꯣꯡꯃꯗꯨ ꯑꯇꯤꯌꯥ ꯊꯛꯀꯤ ꯃꯥꯏꯀꯩ ꯇꯝꯅ ꯎꯔꯪ ꯂꯥꯎꯅ ꯄꯥꯏꯈꯠꯈ꯭ꯔꯦ꯫ ꯑꯗꯨꯒ ꯆꯤꯡ ꯑꯁꯤꯒꯤ ꯑꯀꯣꯏꯕꯗ ꯀꯣꯏꯅ ꯀꯣꯏꯅ ꯂꯩꯅ ꯄꯥꯏꯔꯦ ꯍꯥꯏꯔꯒ ꯀꯟꯅ ꯀꯟꯅ ꯈꯣꯡꯂꯤ꯫ ꯁꯥꯐꯕꯅ ꯃꯈꯨꯠꯀꯥꯗꯨ ꯊꯥꯡꯒꯠꯂꯒ, "ꯉꯥꯏꯈꯣꯅꯦ ꯅꯪꯕꯨ, ꯂꯥꯎꯅꯦ, ꯀꯗꯥꯏꯋꯥꯏꯗ ꯄꯥꯏꯈꯤꯒꯦ ꯍꯥꯏꯔꯤꯕꯅꯣ? ꯅꯪ ꯌꯥꯎꯗ꯭ꯔꯕꯗꯤ ꯃꯐꯝ ꯑꯁꯤꯗ ꯑꯩꯗꯤ ꯈꯣꯡ ꯑꯅꯤꯃꯛ ꯌꯥꯎꯗꯕꯒ ꯆꯞ ꯃꯥꯟꯅꯔꯕꯅꯤ꯫ ꯅꯪꯅ ꯑꯩꯒꯤꯗꯤ ꯆꯩꯁꯨ ꯑꯣꯏꯒꯗꯧꯔꯤꯕꯅꯤꯀꯣ꯫ ꯀꯗꯥꯏꯗꯅꯣ ꯅꯍꯥꯛꯅ ꯄꯥꯏꯒꯗꯧꯔꯤꯕꯗꯨꯕꯣ? ꯉꯥꯏꯈꯣꯅꯦ ꯅꯪꯕꯣ!" ꯑꯁꯨꯝꯅ ꯁꯥꯐꯕꯗꯨꯅ ꯀꯟꯅ ꯀꯟꯅ ꯂꯥꯎꯔꯤꯉꯩ, ꯁꯥꯒꯣꯜ ꯑꯗꯨ ꯆꯨꯝꯗ꯭ꯔꯤꯡꯅ ꯃꯈꯥ ꯃꯥꯏꯀꯩ ꯑꯁꯣꯝꯗ ꯄꯥꯏꯗꯨꯅ ꯆꯠꯈ꯭ꯔꯕꯣꯏ꯫ ꯁꯥꯐꯕ ꯇꯧꯔꯤꯕꯁꯤꯕꯨ ꯀꯔꯤ ꯃꯇꯧꯅꯣ ꯍꯥꯏꯗꯨꯅ ꯈꯜꯂꯤ꯫ ꯃꯆꯤꯜꯅ ꯂꯥꯎꯖꯕꯇꯅꯤ꯫ ꯁꯥꯒꯣꯜꯗꯣ ꯃꯍꯥꯛꯀꯤ ꯃꯥꯏꯀꯩꯗ ꯍꯜꯂꯛꯈꯤꯗ꯭ꯔꯦ꯫ "ꯃꯁꯤ ꯑꯩꯕꯨ ꯂꯛꯅꯕ ꯑꯣꯏꯔꯝꯅꯤꯅꯦ꯫ ꯉꯁꯥꯏꯁꯨ ꯃꯉꯥꯏꯔꯦ, ꯑꯩꯕꯨ ꯋꯥꯡꯅ ꯅꯣꯡꯃꯗꯣ ꯑꯇꯤꯌꯥ ꯊꯛꯁꯤꯗ ꯂꯪꯈꯠꯂꯤ ꯍꯥꯏꯔꯒ ꯁꯤꯔꯝꯂꯣꯏꯗ꯭ꯔꯥ ꯍꯥꯏꯕꯅꯤꯗ꯫ ꯃꯁꯥ ꯁꯒꯜ ꯅꯥꯀꯜ ꯅꯥꯝꯃꯁꯤꯗꯕꯨ ꯐꯜꯂꯝꯗ꯭ꯔꯕꯗꯤ ꯑꯩ ꯁꯣꯏꯗꯅ ꯁꯤꯕꯨ ꯁꯤꯔꯝꯅꯤꯅꯦ, ꯃꯇꯨ ꯃꯌꯥꯝꯁꯤꯅ ꯌꯨꯡꯁꯤꯟꯗꯅ꯫ ꯒ꯭ꯌꯥꯟ ꯃꯦꯟꯁꯨ ꯇꯥꯗꯦ꯫ ꯐꯥꯒꯤ ꯆꯣꯈꯥꯏ ꯇꯧꯔꯤꯕꯅꯤꯅ ꯃꯔꯣꯜ ꯏꯔꯣꯜ ꯐꯥꯎꯅꯕꯁꯨ ꯅꯠꯇꯦ꯫ ꯂꯨꯗꯧꯔꯤꯗ, ꯋꯥꯗꯧꯔꯤꯗ ꯑꯩꯗꯤ ꯃꯁꯤꯒ ꯑꯗꯨꯝ ꯂꯩꯃꯤꯟꯅꯒꯗꯧꯔꯤꯕꯁꯤ꯫ ꯀꯥꯟꯕꯨ ꯀꯥꯟꯅꯗꯦꯗ, ꯏꯁꯤꯡꯕꯨ ꯀꯟꯅ ꯈꯧꯔꯥꯡꯂꯛꯂꯤ꯫ ꯏꯁꯤꯡ ꯑꯁꯤ ꯆꯤꯡꯊꯛ ꯑꯁꯤꯗꯒꯤ ꯈꯖꯤꯛꯇꯪ ꯀꯨꯝꯊꯔꯦ ꯍꯥꯏꯔꯒ ꯊꯛꯄ ꯌꯥꯕ꯭ꯔꯥ ꯑꯗꯨꯝ ꯌꯦꯡꯈꯤ꯫" ꯁꯨꯝꯅ ꯁꯥꯐꯕ ꯏꯁꯤꯡ ꯊꯛꯅꯤꯡꯉꯥꯏ ꯃꯐꯝꯗꯨ ꯊꯤꯔꯛꯏ꯫ ꯈꯔ ꯀꯨꯝꯊꯕꯗ ꯃꯄꯥ ꯆꯥꯒꯗꯕ, ꯀꯥꯈꯠꯂꯛꯄꯗꯁꯨ ꯅꯨꯡꯉꯥꯏꯒꯗꯕ ꯆꯤꯡ ꯑꯗꯨꯒꯤ ꯃꯐꯝꯗ ꯊꯤꯔꯛꯏ꯫ ꯆꯤꯡꯗꯣꯜ ꯑꯁꯤ ꯌꯥꯝꯅ ꯁꯥꯡꯅ ꯍꯦꯟꯒꯠꯈꯤꯕ ꯅꯠꯇꯦ, ꯈꯔ ꯃꯈꯩ ꯍꯦꯟꯒꯠꯂꯒ ꯏꯁꯤꯡ ꯏꯃꯥꯏꯗꯒꯤ ꯋꯥꯡꯈꯠꯂꯒ ꯂꯩꯔꯤꯕꯅꯤ꯫ ꯁꯥꯐꯕ ꯏꯁꯤꯡꯁꯨ ꯇꯔꯨ ꯇꯔꯨꯕꯗꯨꯗ ꯀꯨꯝꯒꯗꯕꯗꯤ ꯇꯁꯦꯡꯅ ꯀꯤ꯫ ꯆꯥꯎꯔ ꯆꯥꯎꯔꯕ ꯂꯦꯝꯂꯩ ꯉꯥ ꯁꯤꯡꯖꯪ ꯃꯌꯥ ꯆꯥꯎꯅ ꯄꯥꯟꯈꯤꯕꯁꯤꯡ ꯑꯗꯨ ꯃꯃꯥꯡꯗ ꯃꯍꯥꯛꯅ ꯎꯈꯤꯕꯗꯨꯗ, ꯑꯗꯨꯕꯨ ꯏꯁꯤꯡ ꯈꯧꯔꯥꯡꯕꯁꯤꯗꯤ ꯊꯛꯇꯕꯗꯤ ꯌꯥꯗꯕꯅꯤꯅ ꯀꯨꯝꯊꯔꯦ꯫ ꯖꯔ ꯖꯔ ꯃꯈꯣꯡꯒꯗꯨ ꯁꯤꯊꯩ꯫ ꯆꯤꯡꯄꯥꯜꯗꯨ ꯌꯧꯔꯦ ꯍꯥꯏꯔꯒ ꯃꯈꯨꯠ ꯅꯥꯝꯃꯅ ꯀꯔꯤꯒꯨꯝꯕ ꯎꯒꯤ ꯎꯁꯥ ꯑꯃꯗ ꯄꯥꯏꯔꯒ ꯌꯥꯜꯂꯤ꯫ ꯃꯈꯨꯠ ꯅꯥꯝꯃꯅ ꯏꯁꯤꯡ ꯑꯗꯨꯗ ꯈꯨꯖꯣꯞꯇꯨ ꯀꯜꯂꯦ ꯍꯥꯏꯔꯒ ꯒꯨꯔꯨ ꯒꯨꯔꯨ ꯊꯛꯏ꯫ ꯃꯥꯒꯤ ꯁꯛꯇꯝ ꯑꯗꯨ ꯂꯤꯛꯂꯥꯏꯒꯨꯝꯅ ꯂꯪꯂꯔꯕ ꯏꯁꯤꯡ ꯑꯗꯨꯗ ꯇꯥꯕꯗ ꯉꯥꯏꯍꯥꯛꯇꯪꯗꯤ ꯃꯍꯥꯛ ꯃꯃꯥꯏꯒꯗꯣ ꯍꯥꯏ ꯍꯥꯏꯗꯅ ꯌꯦꯡꯖꯔꯤꯕꯣꯏ꯫ ꯊꯪꯅꯕ ꯃꯤꯀꯨꯞꯇ ꯃꯍꯥꯛꯅ ꯄꯥꯏꯔꯤꯕ ꯎꯁꯥꯗꯣ ꯊꯕꯠ ꯍꯦꯛꯇꯃꯛ ꯇꯠꯂꯦ ꯍꯥꯏꯔꯒ ꯈꯨꯗꯛꯇ ꯁꯥꯐꯕ ꯏꯔꯣꯜ ꯅꯨꯡꯂꯣꯜꯗꯨ ꯆꯕꯨꯡ ꯇꯥꯁꯤꯟꯈ꯭ꯔꯦ꯫ ꯉꯥꯏꯍꯥꯛꯇꯪꯗꯤ ꯃꯈꯣꯡ ꯃꯈꯨꯠ ꯑꯗꯨ ꯐꯗ꯭ꯔꯪ ꯐꯗ꯭ꯔꯪ ꯀꯥꯎꯔꯒ ꯏꯔꯣꯏꯅꯅꯕ ꯍꯣꯠꯅꯩ꯫ ꯏꯁꯤꯡ ꯃꯅꯨꯡ ꯑꯗꯨꯗꯁꯨ ꯃꯃꯤꯠ ꯄꯥꯡꯂꯒ ꯀꯔꯤ ꯂꯩꯔꯤꯒꯦ ꯍꯥꯏꯗꯨꯅ ꯍꯥꯏꯔꯞ ꯌꯦꯡꯊꯣꯔꯛꯄꯗꯅꯤ ꯎꯔꯤ꯫ ꯃꯍꯥꯛꯅ ꯂꯩꯔꯤꯕꯁꯤ ꯆꯤꯡ ꯑꯁꯤꯒꯤ ꯆꯤꯡꯈꯥ, ꯆꯤꯡ ꯑꯁꯤ ꯀꯌꯥꯒꯤ ꯃꯇꯤꯛ ꯆꯥꯎꯅ ꯂꯨꯊꯅ ꯂꯩꯔꯤꯕ ꯍꯥꯏꯗꯅ꯫ ꯑꯇꯦꯛ ꯑꯀꯥꯏ, ꯎꯒꯤ ꯑꯀꯪꯕ, ꯑꯆꯣꯠꯄ, ꯑꯄꯠꯄ ꯀꯌꯥ ꯑꯃꯁꯨ ꯄꯩ ꯄꯩꯗꯨꯅ ꯂꯩꯔꯤꯕ꯫ ꯃꯗꯨ ꯎꯕꯗ ꯁꯥꯐꯕ ꯃꯍꯥꯛ ꯄꯥꯈꯠꯂꯝꯕ ꯊꯥꯒꯠꯂꯝꯕ, ꯏꯐꯥꯎꯔꯝꯒꯗꯕꯒꯤ ꯇꯧꯔꯝꯕꯗꯨ ꯆꯞ ꯂꯦꯞꯈ꯭ꯔꯦ꯫ ꯊꯪꯅꯕ ꯃꯤꯀꯨꯞꯇ ꯋꯥꯈꯜ ꯑꯃ ꯂꯥꯛꯂꯕꯒꯨꯝꯅ ꯁꯥꯐꯕ ꯑꯁ꯭ꯋꯥꯏ ꯐꯥꯎꯕꯗꯪ ꯌꯦꯡꯂꯨꯒꯦ ꯍꯥꯏꯕꯒꯤ ꯃꯇꯥꯒꯨꯝꯅ ꯏꯁꯤꯡ ꯏꯔꯣꯜꯅꯨꯡ ꯑꯗꯨꯗ ꯂꯨꯞꯊꯔꯛꯂꯦ ꯍꯥꯏꯔꯒ ꯌꯦꯡꯂꯤ꯫ ꯋꯥꯈꯜꯗꯁꯨ ꯑꯁꯨꯝꯅ ꯈꯜꯂꯤ, ꯃꯄꯨꯡ ꯐꯥꯅ ꯃꯥꯡ ꯇꯥꯛꯂꯕ ꯃꯐꯝ ꯑꯣꯏꯕ ꯖꯥꯠꯅꯤꯗꯅ, ꯀꯌꯥꯝ ꯌꯥꯝꯅ ꯏꯁꯤꯡ ꯑꯁꯤꯅ ꯀꯣꯜꯂꯕ ꯖꯒꯥꯕꯨ ꯑꯣꯏꯔꯤꯕꯅꯣ? ꯑꯁ, ꯑꯣ, ꯃꯁꯤꯒꯨꯝꯅ ꯆꯤꯡ ꯑꯇꯣꯞꯄ ꯆꯤꯡ ꯃꯆꯥ ꯃꯆꯥ ꯀꯌꯥꯁꯨ ꯑꯀꯣꯏꯕꯁꯤꯗ ꯂꯩꯔꯤ꯫ ꯑꯗꯨꯗꯤ ꯑꯩꯅ ꯂꯩꯔꯤꯕ ꯆꯤꯡꯁꯤꯅ ꯃꯈꯣꯏ ꯃꯌꯥꯝ ꯃꯔꯛꯇꯒꯤ ꯈ꯭ꯋꯥꯏꯗꯒꯤ ꯋꯥꯡꯕ, ꯈ꯭ꯋꯥꯏꯗꯒꯤ ꯆꯥꯎꯕ ꯆꯤꯡ ꯍꯥꯏꯕꯗꯨ ꯑꯣꯏꯔꯝꯕ ꯇꯥꯏ꯫ ꯀꯔꯝꯕ ꯆꯤꯡꯕꯨ ꯑꯣꯏꯒꯗꯧꯔꯤꯕ? ꯆꯤꯡꯗꯣꯜ ꯑꯁꯤꯗꯒꯤ ꯀꯌꯥꯝ ꯊꯣꯏꯅꯗꯤ ꯅꯦꯝꯊꯗꯕ, ꯈꯔ ꯃꯈꯩꯗꯤ ꯅꯦꯝꯊꯕ ꯆꯤꯡꯖꯥꯎ ꯀꯌꯥꯁꯨ ꯂꯩꯔꯔꯦꯅꯦ ꯏꯔꯣꯜꯅꯨꯡꯁꯤꯗ꯫ ꯆꯤꯡꯗꯣ ꯂꯪꯇ꯭ꯔꯤꯛ ꯂꯪꯅ ꯏꯐꯥꯎ ꯐꯥꯎꯅꯔꯒ ꯎꯕꯗꯨꯗꯒꯤ ꯃꯍꯥꯛꯅ ꯎꯕ ꯉꯝꯂꯔꯤꯕꯅꯤ꯫ ꯃꯇꯝ ꯑꯁꯤꯗ ꯈꯪꯍꯧꯗꯅ ꯁꯥꯐꯕꯒꯤ ꯃꯥꯏꯀꯩ ꯇꯝꯅ ꯉꯥ ꯀꯌꯥꯅ ꯏꯈꯥ ꯅꯨꯡ ꯑꯁꯣꯝꯗꯒꯤ ꯉꯣꯔꯣꯡ ꯉꯣꯔꯣꯡ ꯍꯥꯏꯅ ꯆꯥꯈꯠꯂꯛꯂꯤꯕꯗꯨ ꯎꯔꯦ꯫ ꯁꯥꯐꯕ ꯈꯔꯒ ꯊꯣꯏꯅ ꯍꯦꯟꯅ ꯌꯦꯡꯈꯤꯗꯅ ꯁꯣꯔ ꯐꯥꯎꯕ ꯀꯨꯏꯅ ꯊꯤꯡꯂꯨꯔꯕꯅꯤ꯫ ꯃꯗꯨꯗꯒꯤ ꯃꯍꯥꯛ ꯉꯥ ꯃꯌꯥꯝꯗꯨ ꯎꯕꯗꯒꯤ ꯃꯁꯥꯗꯨ ꯑꯀꯤ ꯑꯈꯪꯕ ꯑꯃ ꯐꯥꯎꯔꯛꯇꯨꯅ ꯆꯕꯨꯡ ꯆꯕꯨꯡ ꯍꯥꯏꯗꯨꯅ ꯏꯐꯥꯎꯔꯛꯂꯤ꯫ ꯑꯗꯨꯒ ꯃꯍꯥꯛ ꯂꯩꯔꯥꯏ ꯑꯗꯨꯗ ꯅꯞ ꯅꯞꯇꯨꯅ ꯁꯤꯠ ꯁꯤꯠꯇꯨꯅ ꯀꯥꯈꯠꯂꯛꯅꯕ ꯍꯣꯠꯅꯔꯤ, ꯖꯔ ꯖꯔ ꯅꯥꯜꯂꯤ꯫ ꯃꯅꯥꯛ ꯑꯗꯨꯋꯥꯏꯗꯨꯗ ꯄꯥꯜꯂꯤꯕ ꯎꯁꯥꯁꯤꯡ ꯑꯗꯨ ꯄꯥꯏꯔꯦ ꯄꯥꯏꯔꯦ ꯍꯥꯏꯔꯒ ꯅꯝꯐꯨꯗꯗꯤ ꯀꯥꯈꯠꯂꯤ꯫ ꯃꯍꯥꯛ ꯈꯖꯤꯛꯇꯪꯅ ꯉꯥꯏꯕꯅꯤ꯫ ꯉꯥꯁꯤꯡ ꯑꯗꯨꯁꯨ ꯃꯇꯨꯡ ꯏꯟꯅꯔꯛꯂꯝꯕ꯫ ꯏꯔꯣꯜꯅꯨꯡ ꯑꯗꯨꯗ ꯃꯆꯤꯟꯁꯤꯡ ꯑꯗꯨ ꯐꯥꯎꯒꯠꯂꯛꯂꯝꯂꯒ ꯑꯃꯨꯛ ꯍꯨ ꯂꯥꯎꯅ ꯅꯥꯀꯜ ꯑꯃꯔꯣꯝꯗ ꯃꯪꯂꯒ ꯆꯠꯈ꯭ꯔꯦ꯫ ꯅꯤꯡꯁꯥ ꯁꯣꯔ ꯃꯄꯤ ꯍꯣꯜꯂꯤ ꯁꯥꯐꯕ꯫ ꯏꯁꯥꯒꯣꯜ ꯑꯗꯨꯕꯨ ꯂꯥꯛꯇ꯭ꯔꯤꯕ ꯖꯥꯠꯂꯥ ꯍꯥꯏꯗꯨꯅ ꯀꯥꯅ ꯀꯥꯅ ꯑꯀꯣꯏꯕꯗꯨꯗꯁꯨ ꯌꯦꯡꯂꯤ꯫ ꯍꯧꯖꯤꯛ ꯐꯥꯎꯕ ꯏꯁꯥꯒꯣꯜ ꯍꯜꯂꯛꯂꯝꯕ ꯀꯧꯕ ꯂꯩꯇ꯭ꯔꯤ꯫ ꯁꯤꯡꯗꯣꯜ ꯑꯗꯨꯗ ꯀꯥꯈꯠꯂꯛꯂꯦ ꯍꯥꯏꯔꯒ ꯃꯁꯥꯗꯨ ꯄꯨꯡꯆꯣꯠ ꯆꯣꯠꯂꯔꯕꯗꯨ ꯃꯐꯤ ꯑꯅꯤ ꯁꯨꯗ꯭ꯔꯕꯅꯤꯅ ꯃꯗꯨꯕꯨ ꯀꯪꯍꯟꯅꯕ ꯍꯥꯏꯗꯨꯅ ꯑꯃꯨꯛ ꯅꯨꯡꯁꯥꯗ ꯃꯔꯨ ꯂꯨꯞꯊꯔꯒ ꯃꯅꯝ ꯑꯣꯟꯊꯣꯛꯂꯒ ꯌꯥꯏꯔꯒ ꯂꯩꯔꯤꯕꯣꯏ꯫ ꯑꯁꯣꯝꯗ ꯏꯁꯥꯒꯣꯜ ꯑꯁꯤꯅ ꯑꯁꯨꯝ ꯑꯁꯨꯝ ꯄꯥꯏꯔꯛꯄꯅ ꯃꯍꯥꯛꯅ ꯑꯀꯣꯏꯕꯗꯨꯗ ꯁꯨꯝ ꯌꯦꯡꯂꯛꯄꯗ ꯋꯥꯡꯅ ꯄꯥꯏꯈꯠꯂꯦ ꯍꯥꯏꯔꯒ ꯑꯇꯣꯞꯄ ꯇꯝꯄꯥꯛꯀꯤ ꯂꯝ ꯇꯥꯕ, ꯍꯥꯏꯕꯗꯤ ꯀꯪꯐꯥꯜꯒꯤ ꯃꯐꯝ ꯀꯌꯥꯁꯨ ꯈꯖꯤꯛ ꯈꯖꯤꯛ ꯂꯥꯞꯊꯣꯛꯅꯔꯒ ꯂꯩꯔꯤꯕꯗꯨ ꯏꯁꯥꯒꯣꯜ ꯑꯁꯤꯅ ꯎꯔꯝꯃꯤ꯫ ꯃꯍꯥꯛꯅ ꯃꯃꯤꯠ ꯊꯧꯕꯅꯤꯅ ꯑꯀꯣꯏꯕꯁꯤꯗ ꯌꯦꯡꯕ ꯄꯥꯏꯈꯠꯂꯛꯂꯤꯕꯅꯤ꯫ ꯑꯗꯨꯒ ꯊꯪꯅꯕ ꯃꯤꯀꯨꯞꯇ ꯑꯀꯣꯏꯕꯗꯨꯗ ꯁꯨꯝ ꯁꯨꯝ ꯌꯦꯡꯂꯛꯄꯗ ꯃꯍꯥꯛꯅ ꯀꯔꯤꯒꯨꯝꯕ ꯁꯛꯐꯝ ꯑꯃꯈꯛ ꯎꯈꯤ꯫ ꯃꯍꯥꯛꯀ ꯃꯁꯛ ꯃꯑꯣꯡ ꯆꯞ ꯃꯥꯟꯅꯕ ꯀꯔꯤꯒꯨꯝꯕ ꯁꯋꯥ ꯎꯆꯦꯛ ꯑꯃꯁꯨ ꯇꯥꯔꯒ ꯂꯩꯔꯤꯕꯗꯣ꯫ ꯊꯪꯅꯕ ꯃꯤꯀꯨꯞꯇ ꯃꯍꯥꯛ ꯃꯃꯩ ꯐꯠ ꯍꯥꯏꯔꯝꯂꯦ ꯍꯥꯏꯔꯒ ꯃꯍꯥꯛꯀꯤ ꯃꯄꯨ ꯑꯣꯏꯔꯤꯕ ꯁꯥꯐꯕꯒꯤ ꯃꯥꯏꯀꯩ ꯇꯝꯅ ꯂꯥꯛꯈ꯭ꯔꯦ꯫ ꯏꯁꯥꯒꯣꯜ ꯑꯁꯤꯅꯁꯨ ꯈꯪꯉꯤ, ꯃꯐꯝ ꯑꯁꯤ ꯃꯤꯔꯝꯅꯤ ꯅꯠꯇꯦ, ꯑꯇꯣꯞꯄ ꯇꯥꯏꯕꯪꯄꯥꯜꯅꯤ ꯍꯥꯏꯗꯨꯅ꯫ ꯃꯐꯝ ꯑꯁꯤꯗ ꯃꯍꯥꯛꯀ ꯁꯛꯃꯥꯟꯅꯕ ꯑꯣꯏꯔꯝꯕ ꯇꯥꯔꯕꯁꯨ ꯌꯦꯛꯅꯕ ꯑꯣꯏꯒꯗꯧꯔꯤꯕꯅꯤ, ꯃꯍꯥꯛꯀꯤ ꯃꯔꯨꯞ ꯑꯣꯏꯔꯣꯏꯗꯧꯔꯤꯕꯅꯤ ꯍꯥꯏꯗꯨꯅ ꯋꯥꯈꯜ ꯑꯗꯨꯗ ꯂꯩꯕꯅ ꯍꯥꯏꯔꯞ ꯃꯍꯥꯛꯅ ꯁꯛꯃꯥꯟꯅꯕ ꯑꯃ ꯃꯌꯣꯝꯕꯤꯒꯤ ꯃꯅꯥꯛ, ꯃꯌꯣꯝꯕꯤꯒꯤ ꯏꯁꯥꯒꯣꯜ ꯎꯈ꯭ꯔꯤꯕꯗꯨꯗ ꯆꯪꯂꯛꯂꯒ ꯌꯦꯡꯕꯗꯤ ꯂꯥꯏꯗꯅ ꯍꯨ ꯍꯜꯂꯒ ꯃꯄꯨꯒꯤ ꯃꯅꯥꯛꯇ ꯄꯥꯏꯈ꯭ꯔꯤꯕꯅꯤ꯫ ꯁꯣꯝꯗ ꯁꯥꯐꯕꯗꯨꯁꯨ ꯃꯁꯥꯗꯨ ꯀꯔꯤ ꯃꯔꯝꯒꯤꯅꯣ ꯑꯔꯨꯝ ꯂꯥꯏꯌꯧ ꯍꯧꯕꯒꯨꯝꯅ ꯏꯁꯤꯡ ꯑꯗꯨꯗ ꯂꯨꯞꯂꯨꯕꯗꯒꯤ ꯅꯨꯡꯁꯥꯁꯨ ꯐꯖꯅ ꯁꯥꯔꯤꯕꯗꯨꯗ ꯌꯥꯏꯅ ꯌꯥꯏꯅ ꯊꯛ ꯊꯛ ꯅꯤꯛꯂꯛꯂꯕ ꯑꯣꯏꯔꯦ꯫ ꯁꯥꯒꯣꯜ ꯑꯗꯨ ꯈꯣꯡꯂꯒ ꯃꯍꯥꯛꯀꯤ ꯃꯅꯥꯛ ꯇꯝꯅ ꯄꯥꯏꯊꯔꯛꯂꯤ꯫ ꯁꯥꯐꯕ ꯃꯃꯤꯠ ꯑꯗꯨ ꯄꯥꯏꯔꯝꯅ ꯏꯁꯥꯒꯣꯜꯗ ꯌꯦꯡꯂꯒ, "ꯀꯔꯤꯒꯤ ꯍꯜꯂꯛꯂꯤꯕꯅꯣ? ꯑꯗꯨꯝ ꯄꯥꯏꯈ꯭ꯔꯣ ꯌꯥꯗ꯭ꯔꯣ ꯅꯪꯕꯣ?" "ꯑꯩꯕꯨ ꯂꯪꯊꯣꯛꯂꯝꯂꯒ ꯅꯪ ꯄꯥꯏꯈ꯭ꯔꯤꯕ ꯅꯠꯇ꯭ꯔꯣ? ꯍꯜꯂꯛꯄꯤꯔꯅꯨ, ꯆꯠꯂꯣ, ꯑꯗꯨꯝ ꯄꯥꯏꯗꯨꯅ ꯆꯠꯈ꯭ꯔꯣ꯫ ꯑꯩꯒꯤꯗꯤ ꯁꯤꯔꯕ ꯃꯇꯝꯗ ꯏꯄꯥꯡ ꯀꯅꯥꯁꯨ ꯂꯩꯇꯦ꯫ ꯅꯪ ꯑꯃ ꯂꯩꯅ ꯂꯩꯅ ꯑꯩꯕꯨ ꯃꯤꯔꯥꯏꯕꯁꯨ ꯉꯝꯕꯅꯤ꯫" ꯁꯥꯐꯕ ꯏꯁꯥꯒꯣꯜ ꯑꯁꯤꯗ ꯃꯍꯥꯛꯀꯤ ꯃꯔꯨꯞ ꯂꯣꯏ ꯑꯃꯒꯨꯝꯅ ꯑꯗꯨꯃꯛ ꯍꯥꯏꯔꯤ꯫ ꯁꯥꯒꯣꯜ ꯑꯗꯨ ꯆꯪꯁꯤꯜꯂꯛꯂꯦ ꯍꯥꯏꯔꯒ ꯁꯥꯐꯕꯒꯤ ꯁꯣꯠꯂꯤꯕꯗꯨꯕꯨ ꯀꯣꯏꯅ ꯆꯠꯂꯒ ꯌꯦꯡꯂꯤ ꯑꯀꯣꯏꯕꯗꯨꯗ꯫ ꯊꯪꯅꯕ ꯃꯤꯀꯨꯞꯇ ꯏꯁꯥꯒꯣꯜ ꯃꯍꯥꯛꯀꯤ ꯃꯁꯥ ꯑꯅꯤꯃꯛꯇꯣ ꯐꯟꯗꯣꯛꯂꯒ ꯐ꯭ꯔꯪ ꯐ꯭ꯔꯪ ꯍꯥꯏꯔꯒ ꯁꯥꯐꯕꯁꯤꯗ ꯅꯨꯡꯁꯤꯠ ꯐꯪꯍꯜꯂꯤ꯫ ꯊꯨꯅ ꯃꯐꯨ ꯐꯨꯔꯤꯠ ꯑꯗꯨꯕꯨ ꯀꯪꯅꯅꯕꯅꯤ ꯍꯥꯏꯗꯅ꯫ ꯀꯪꯕ ꯇꯥꯔꯕꯗꯤ ꯃꯍꯥꯛꯀꯤ ꯃꯄꯨ ꯑꯣꯏꯔꯕꯁꯤꯒ ꯄꯨꯔꯗꯨꯅ ꯉꯁꯥꯏ ꯃꯍꯥꯛꯅ ꯁꯛꯃꯥꯟꯅꯕ ꯎꯈꯤꯕ ꯃꯐꯝ ꯑꯗꯨꯗ ꯆꯠꯂꯒꯦꯗꯅ ꯅꯤꯡꯂꯤꯕꯅꯤ꯫ ꯑꯁꯣꯝꯗꯅ ꯉꯁꯥꯏ ꯃꯈꯩ ꯇꯨꯝꯗꯨꯅ ꯄꯣꯊꯥꯗꯨꯅ ꯂꯩꯔꯝꯕ ꯃꯌꯣꯝꯕꯤꯒꯤ ꯏꯁꯥꯒꯣꯜ ꯑꯗꯨꯁꯨ ꯍꯧꯖꯤꯛꯇꯤ ꯃꯇꯨ ꯃꯃꯥꯜ ꯃꯄꯨꯡ ꯐꯥꯅ ꯐꯒꯠꯂꯛꯂꯤ꯫ ꯀ꯭ꯔꯪ ꯀ꯭ꯔꯪ ꯂꯥꯎꯔꯛꯂꯤ꯫ ꯃꯁꯥꯁꯨ ꯇꯦꯛꯈꯠꯂꯛꯂꯤ꯫ ꯃꯌꯣꯝꯕꯤꯗꯤ ꯃꯁꯥꯗꯨ ꯊꯨꯞꯆꯤꯜꯂꯒ ꯈ꯭ꯔꯣꯛ ꯈ꯭ꯔꯣꯛ ꯅꯥꯈꯣꯛꯇꯨꯅ ꯇꯨꯝꯂꯒ ꯂꯩ꯫ ꯁꯥꯒꯣꯜ ꯃꯁꯥꯗꯨ ꯐ꯭ꯔꯪ ꯐ꯭ꯔꯪ ꯀꯟꯊꯣꯛꯏ꯫ ꯂꯩꯃꯥꯏꯗꯒꯤ ꯈꯔ ꯈꯖꯤꯛ ꯋꯥꯡꯅ ꯄꯥꯏꯈꯠꯅꯕ ꯍꯣꯠꯅꯩ꯫ ꯃꯗꯨꯗꯒꯤ ꯃꯍꯥꯛ ꯄꯥꯏꯕ ꯌꯥꯔꯅꯤ ꯍꯥꯏꯕꯒꯤ ꯃꯇꯥꯒꯨꯝ ꯃꯇꯨ ꯇꯨꯁꯤꯡ ꯑꯗꯨ ꯃꯇꯝ ꯀꯨꯏꯅ ꯆꯣꯠꯂꯔꯕ ꯃꯇꯨꯡꯗ ꯆꯞ ꯆꯞ ꯌꯨꯡꯂꯛꯂꯤꯕꯗꯣ ꯃꯍꯥꯛꯀꯤ ꯃꯁꯥ ꯐ꯭ꯔꯪ ꯐ꯭ꯔꯪ ꯈꯟꯗꯣꯛꯂꯒ ꯍꯥꯟꯅꯒꯤ ꯃꯑꯣꯡ ꯂꯩꯅꯅꯕ ꯍꯣꯠꯅꯅ ꯍꯣꯠꯅꯅ ꯃꯌꯣꯝꯕꯤ ꯑꯁꯤꯕꯨ ꯍꯧꯗꯣꯛꯂꯤ꯫ ꯃꯍꯥꯛꯅ ꯃꯇꯨ ꯃꯃꯥꯟ ꯈꯤꯡꯕꯒꯤ ꯃꯈꯣꯜ ꯇꯣꯏꯅ ꯇꯥꯔꯛꯄꯗꯒꯤ ꯃꯌꯣꯝꯕꯤꯗꯨ ꯃꯃꯤꯠ ꯐꯥꯛꯂꯤ ꯐꯥꯛꯂꯤ ꯍꯧꯒꯠꯂꯛꯂꯤ꯫ "ꯏꯁꯥꯒꯣꯟ, ꯀꯩꯗꯧꯔꯕꯒꯦꯅꯦ ꯅꯪꯕꯣ?" ꯈꯣꯡꯂꯤ ꯃꯌꯣꯝꯕꯤ ꯑꯁꯤꯗ ꯃꯐꯝ ꯑꯁꯤ ꯊꯥꯗꯣꯛꯇꯨꯅ ꯆꯠꯂꯁꯤ ꯍꯥꯏꯕꯒꯤ ꯃꯇꯥꯒꯨꯝ ꯃꯌꯣꯝꯕꯤꯅ, "ꯃꯐꯝ ꯑꯁꯤ ꯊꯥꯗꯣꯛꯄ ꯆꯠꯄ ꯌꯥꯈꯤꯔꯣꯏ꯫ ꯀꯗꯥꯏꯗꯅꯣ ꯑꯩꯈꯣꯏꯅ ꯆꯠꯀꯗꯕ? ꯑꯇꯣꯞꯄ ꯀꯪꯐꯥꯟꯒꯤ ꯂꯝ ꯂꯩꯔꯝꯒꯅꯤ ꯍꯥꯏꯕꯁꯦ ꯑꯩ ꯊꯥꯖꯗꯦ꯫ ꯃꯐꯝ ꯑꯁꯤꯗ ꯂꯩꯈꯤꯁꯤ꯫ ꯑꯗꯨꯒ ꯏꯄꯨꯛ ꯄꯦꯟꯅ ꯆꯥꯔꯦ ꯍꯥꯏꯔꯕ ꯃꯇꯨꯡꯗ ꯃꯐꯝ ꯑꯁꯤꯗꯒꯤ ꯀꯔꯝꯅ ꯊꯥꯗꯣꯛꯂꯒ ꯑꯩꯈꯣꯏꯒꯤ ꯑꯁꯦꯡꯕ ꯃꯤꯔꯝꯂꯦꯟ ꯏꯌꯨꯝꯗꯨꯗ ꯌꯧꯒꯗꯕꯅꯣ ꯍꯥꯏꯕꯗꯣ ꯈꯟꯅꯒꯗꯕꯅꯤ꯫" ꯁꯥꯒꯣꯜ ꯑꯗꯨꯅ ꯃꯈ꯭ꯔꯣꯡ ꯐ꯭ꯔꯪ ꯐ꯭ꯔꯪ ꯍꯥꯏꯗꯨꯅ ꯏꯪꯒꯤꯠ ꯄꯤꯔꯔꯤ꯫ "ꯑꯁꯣꯝ ꯃꯥꯏꯀꯩꯗ ꯆꯠꯁꯤ, ꯁꯨꯡꯁꯣꯏ ꯁꯣꯏꯗꯅ ꯀꯪꯐꯥꯜ ꯂꯩꯔꯝꯒꯅꯤ" ꯍꯥꯏꯗꯨꯅ ꯃꯌꯣꯝꯕꯤꯁꯤꯗ ꯍꯥꯏꯔꯤ꯫ ꯊꯪꯅꯕ ꯃꯤꯀꯨꯞꯇ ꯃꯌꯣꯝꯕꯤꯁꯨ ꯁꯣꯔ ꯁꯥꯡꯅ ꯍꯣꯟꯊꯣꯛꯂꯦ ꯍꯥꯏꯔꯒ, "ꯑꯁ, ꯆꯥꯛ ꯇꯨꯝ ꯂꯥꯝꯃꯤꯗ꯫ ꯉꯁꯥꯏ ꯄꯥꯜꯍꯧꯕ ꯍꯩꯅꯧ ꯑꯅꯤꯗꯣ ꯑꯃꯒꯃꯨꯛ ꯍꯦꯛꯂꯒ ꯆꯥꯔꯨꯔꯒꯦ꯫ ꯂꯥꯛꯑꯣ, ꯆꯥꯔꯨꯔꯁꯤ ꯂꯥꯛꯑꯣ, ꯏꯁꯥꯒꯣꯟ" ꯍꯥꯏꯗꯨꯅ ꯇꯨꯡꯗ ꯃꯥꯡꯗ ꯃꯌꯣꯝꯕꯤꯅ ꯃꯥꯡ ꯊꯥꯔꯒ ꯂꯥꯛꯂꯤ꯫ ꯃꯤꯇꯝꯗꯨꯒꯤ ꯁꯦꯒ꯭ꯔꯥꯛꯇꯒꯤ ꯂꯤꯊꯣꯔꯛꯂꯤꯕꯗꯨꯕꯨ ꯍꯦꯛꯂꯦ ꯍꯥꯏꯔꯒ ꯃꯈꯣꯏ ꯑꯅꯤ ꯍꯔꯥꯎꯅ ꯆꯥꯃꯤꯟꯅꯔꯕ ꯃꯇꯨꯡꯗ ꯊꯪꯅꯕ ꯃꯤꯀꯨꯞꯇ ꯃꯌꯣꯝꯕꯤ ꯁꯥꯒꯣꯜ ꯑꯗꯨꯒꯤ ꯃꯊꯛꯇ ꯇꯣꯡꯅ ꯋꯥꯡꯅ ꯄꯥꯏꯈꯠꯂꯦ ꯍꯥꯏꯔꯒ ꯈꯥ ꯃꯥꯏꯀꯩ ꯑꯁꯣꯝꯗ ꯁꯨꯝ ꯄꯥꯏꯔꯒ ꯆꯠꯈ꯭ꯔꯦ꯫ ꯃꯍꯥꯛꯀꯤ ꯁꯥꯒꯣꯜ ꯑꯁꯤꯁꯨ ꯄꯥꯏꯕ ꯉꯝꯂꯛꯂꯕꯅꯤꯅ ꯃꯌꯣꯝꯕꯤꯒꯤ ꯃꯐꯝꯗꯗꯤ ꯀꯔꯤꯁꯨ ꯊꯣꯏꯅ ꯋꯥꯈꯜ ꯋꯥꯅꯤꯡꯉꯥꯏ ꯂꯩꯇ꯭ꯔꯦ꯫ ꯌꯥꯝꯅꯁꯨ ꯍꯔꯥꯎꯖꯔꯝꯃꯤ꯫ ꯍꯥꯏꯕꯒ ꯇꯧꯕꯒ ꯁꯥꯒꯣꯜ ꯑꯁꯤꯅ ꯍꯥꯏꯕꯗꯨ ꯆꯨꯝꯂꯤ꯫ ꯑꯇꯣꯞꯄ ꯆꯤꯡꯗꯣꯜ ꯊꯤꯡꯒꯠ ꯊꯤꯡꯒꯠꯇꯅ ꯏꯔꯣꯜꯅꯨꯡꯗꯒꯤ ꯐꯥꯎꯒꯠꯂꯛꯂꯒ ꯂꯩꯔꯤꯕ ꯀꯌꯥ ꯑꯗꯨ ꯃꯌꯣꯝꯕꯤ ꯃꯃꯤꯠꯃꯛꯅ ꯎꯔꯝꯃꯤ꯫ ꯃꯗꯨꯗꯒꯤ ꯃꯍꯥꯛꯀꯤ ꯋꯥꯈꯜꯗ ꯑꯋꯥꯕ ꯀꯣꯡꯒꯥꯏ ꯂꯩꯔꯝꯕꯗꯣ ꯀꯣꯛꯈꯤꯕꯒꯨꯝꯅ ꯇꯧꯏ꯫ ꯑꯃꯔꯣꯝꯗꯅ ꯏꯁꯥꯒꯣꯜ ꯑꯗꯨꯅ ꯌꯥꯗꯕꯗꯒꯤ ꯃꯐꯤ ꯀꯪꯂꯤ ꯀꯪꯂꯤ ꯇꯧꯔꯕ ꯃꯇꯝꯗ ꯁꯥꯐꯕ ꯑꯗꯨꯕꯨ ꯃꯅꯝꯗ ꯍꯥꯞꯂꯦ ꯍꯥꯏꯔꯒ ꯃꯈꯣꯏ ꯄꯥꯏꯗꯨꯅ ꯂꯥꯛꯂꯤ꯫ ꯉꯁꯥꯏ ꯏꯁꯥꯒꯣꯜꯅ ꯃꯍꯥꯛꯀꯤ ꯁꯛꯃꯥꯟꯅꯕ ꯑꯃ ꯎꯈꯤꯕ ꯃꯥꯏꯀꯩ ꯑꯗꯣꯝꯗꯅꯤ ꯂꯥꯛꯂꯤꯕꯁꯤ꯫ "ꯏꯁꯥꯒꯣꯜ, ꯀꯗꯥꯏꯗꯅꯣ ꯅꯍꯥꯛꯅ ꯄꯥꯏꯔꯛꯂꯤꯕꯁꯤꯕꯣ?" ꯏꯁꯥꯒꯣꯜꯅ ꯍꯥꯏꯕ, ꯃꯍꯥꯛꯅ ꯎꯠꯄ ꯏꯪꯒꯤꯠ ꯀꯌꯥ ꯁꯥꯐꯕꯁꯤꯗꯤ ꯈꯪꯗ꯭ꯔꯤꯕꯅꯤ꯫ ꯈꯔ ꯃꯈꯩ ꯈꯪꯖꯔꯕꯁꯨ ꯃꯗꯨꯅ ꯃꯍꯥꯛ ꯏꯁꯥꯒꯣꯜ ꯑꯁꯤꯅ ꯃꯉꯛꯀ ꯍꯥꯏ ꯍꯥꯏꯗꯨꯅ ꯏꯪꯒꯤꯠ ꯄꯤꯔꯤꯕꯗꯨ ꯈꯪꯗꯦ꯫ ꯃꯤꯇꯝ ꯑꯃ ꯐꯩꯅ ꯍꯤꯞꯂꯒ ꯂꯩꯔꯤꯕꯗꯨꯒꯤ ꯃꯅꯥꯛꯇ ꯄꯥꯏꯊꯔꯛꯂꯤ꯫ ꯃꯗꯨ ꯎꯕꯗ ꯁꯥꯐꯕꯁꯨ ꯌꯥꯝꯅ ꯉꯛꯂꯝꯃꯤ, ꯀꯔꯝ ꯇꯧꯔꯤꯕꯅꯣ ꯍꯥꯏꯗꯨꯅ꯫ ꯃꯐꯝ ꯑꯁꯤꯗ ꯇꯥꯏꯕꯪ ꯃꯤꯑꯣꯏꯕ ꯑꯃꯗꯤ ꯑꯇꯣꯞꯄ ꯊꯋꯥꯏ ꯄꯥꯟꯕ ꯖꯤꯕꯅ ꯆꯥꯔꯝꯕꯒꯤ ꯃꯑꯣꯡꯗ ꯍꯩꯅꯧ ꯑꯆꯧ ꯃꯔꯨꯀꯥꯗꯨ ꯇꯨꯞꯊꯣꯛꯇꯨꯅ ꯂꯩꯔꯝꯂꯤꯕꯗꯨ ꯎꯏ꯫ ꯁꯥꯐꯕꯅ, "ꯍꯣꯏ, ꯍꯩꯅꯧꯒꯤ ꯃꯔꯨ ꯁꯦꯝꯄꯥꯛꯅꯤꯗꯅ ꯃꯁꯤꯗꯤ꯫ ꯀꯅꯥꯅꯕꯨ ꯆꯥꯔꯝꯂꯤꯕ? ꯃꯁꯤꯒꯤ ꯇꯥꯏꯕꯪꯄꯥꯜ ꯑꯁꯤꯗ ꯇꯣꯉꯥꯟꯕ ꯊꯋꯥꯏ ꯄꯥꯟꯕ ꯖꯤꯕ ꯈꯔ ꯑꯃꯁꯨ ꯁꯣꯏꯗꯅ ꯂꯩꯔꯝꯕ ꯇꯥꯔꯦ꯫ ꯑꯩꯒꯤ ꯁꯥꯒꯣꯜ, ꯅꯪꯅ ꯀꯔꯝ ꯇꯧꯅ ꯊꯦꯡꯅꯔꯨꯏꯕꯅꯣ ꯃꯁꯤ?" ꯁꯥꯒꯣꯜ ꯑꯃꯨꯛꯀ ꯈꯣꯡꯉꯤ, "ꯃꯐꯝ ꯑꯁꯤ ꯊꯥꯗꯣꯛꯇꯨꯅ ꯑꯁꯣꯝꯗ ꯆꯠꯁꯤ, ꯑꯁꯣꯝꯗ ꯆꯠꯁꯤ" ꯍꯥꯏꯗꯅ꯫ ꯃꯗꯨꯗꯒꯤ ꯁꯥꯐꯕꯁꯨ ꯏꯁꯥꯒꯣꯜꯒꯤ ꯃꯅꯝꯗꯨꯗ ꯇꯣꯡꯂꯦ ꯍꯥꯏꯔꯒ ꯃꯍꯥꯛꯅ ꯄꯨꯕ ꯃꯥꯏꯀꯩꯗ ꯆꯠꯂꯒꯦ ꯅꯤꯡꯂꯗꯨꯅ ꯅꯣꯡꯃꯗꯨ ꯑꯇꯤꯌꯥ ꯊꯛꯇꯝꯅ ꯄꯥꯏꯈꯠꯈ꯭ꯔꯦ꯫ ꯉꯁꯥꯏ ꯃꯌꯣꯝꯕꯤ ꯍꯣꯏꯅ ꯆꯠꯈ꯭ꯔꯤꯕ ꯄꯥꯏꯈ꯭ꯔꯤꯕ ꯃꯥꯏꯀꯩ ꯑꯗꯣꯝꯗꯅꯤ ꯁꯥꯐꯕꯒ ꯃꯍꯥꯛꯀꯤ ꯂꯣꯏꯅꯕꯁꯤꯒ ꯄꯥꯏꯗꯨꯅ ꯂꯥꯛꯂꯤꯕꯁꯤ꯫ ꯑꯗꯨꯕꯨ ꯖꯔ ꯖꯔ ꯁꯨꯝ ꯄꯥꯏꯈꯠꯂꯛꯄꯒ ꯀꯗꯥꯏꯋꯥꯏꯗꯒꯤꯅꯣ ꯈꯪꯗꯦ, ꯍꯦꯛꯇ ꯈꯨꯗꯛꯇ ꯅꯣꯡꯍꯧ ꯑꯃ ꯍꯧꯕ ꯍꯧꯔꯛꯂꯝꯃꯤ꯫ ꯅꯨꯃꯤꯗꯥꯡ ꯍꯥꯏꯕꯗꯨꯃ ꯂꯩꯇ꯭ꯔꯕ ꯃꯐꯝ ꯑꯁꯤꯗ ꯅꯨꯃꯤꯗꯥꯡꯒꯨꯝꯅ ꯖꯔ ꯖꯔ ꯍꯥꯏꯗꯨꯅ ꯃꯝꯁꯤꯜꯂꯛꯂꯝꯃꯤ꯫ ꯑꯃꯨꯕ ꯅꯣꯡ ꯄꯨꯕ ꯂꯩꯆꯤꯜ ꯀꯌꯥꯅ ꯅꯣꯡꯃꯗꯣ ꯑꯇꯤꯌꯥ ꯊꯛ ꯑꯗꯨ ꯄꯤꯛ ꯊꯟꯈ꯭ꯔꯦ꯫ ꯁꯥꯐꯕꯁꯨ ꯉꯛꯏ, ꯀꯔꯤꯅꯣ ꯑꯁꯨꯛ ꯊꯨꯈ꯭ꯔꯕꯁꯤꯕꯨ? ꯅꯨꯡꯁꯥꯅ ꯌꯥꯛꯅ ꯁꯥꯔꯝꯂꯤꯕꯁꯤꯕꯨ ꯀꯗꯥꯏꯗꯒꯤ ꯅꯣꯡꯅꯣ ꯍꯥꯏꯗꯅ ꯑꯀꯣꯏꯕꯗꯨꯗ ꯌꯦꯡꯕꯗ ꯃꯐꯝ ꯄꯨꯝꯅꯃꯛ ꯅꯣꯡꯅ ꯃꯪꯂꯒ ꯂꯩꯔꯤꯕꯗꯨ ꯎꯔꯦ꯫ ꯃꯗꯨ ꯎꯕꯗ ꯁꯥꯐꯕꯁꯨ ꯃꯍꯥꯛ ꯀꯔꯤꯅꯣ ꯇꯧꯔꯛꯂꯤꯕꯁꯤꯕꯨ ꯍꯥꯏꯗꯨꯅ ꯋꯥꯈꯜ ꯆꯃꯝꯅꯔꯤ꯫ ꯏꯁꯥꯒꯣꯜ ꯑꯗꯨꯅ ꯅꯣꯡꯂꯩ ꯅꯨꯡꯁꯤꯠ ꯀꯟꯅ ꯁꯤꯠꯀꯠꯂꯛꯂꯤꯕ, ꯅꯣꯡ ꯇꯥꯔꯛꯂꯤꯕ ꯃꯐꯝ ꯑꯗꯨꯗ ꯂꯩ ꯂꯩꯗꯨꯅ ꯄꯥꯏꯅꯕ ꯍꯣꯠꯅꯔꯤ꯫ ꯁꯥꯐꯕꯁꯤꯅ, "ꯁꯥꯒꯣꯜ, ꯃꯐꯝ ꯆꯥꯕ ꯖꯒꯥ ꯑꯃꯗ ꯑꯩꯈꯣꯏ ꯊꯩꯔꯒ ꯂꯩꯇ꯭ꯔꯕꯗꯤ ꯌꯥꯔꯔꯣꯏꯅꯤ꯫ ꯀꯝꯗꯧꯔꯤꯕꯅꯣ ꯈꯪꯗꯦ, ꯑꯁꯨꯛ ꯌꯥꯝꯅ ꯑꯍꯤꯡ ꯑꯁꯥ ꯅꯣꯡꯖꯨ ꯅꯨꯡꯁꯥ ꯒ꯭ꯌꯥꯟ ꯇꯥꯗꯕ ꯃꯐꯝ ꯑꯁꯤꯕꯨ꯫ ꯄꯥꯏꯁꯤꯜꯂꯨ, ꯇꯨ, ꯑꯥꯗ ꯂꯩꯔꯤꯕ ꯆꯤꯡꯗꯨ ꯃꯇꯣꯜ ꯑꯁꯤ ꯇꯝꯅ ꯄꯥꯏꯁꯤꯜꯂꯨ, ꯄꯥꯏꯁꯤꯜꯂꯨ ꯁꯥꯒꯣꯜ!" ꯅꯣꯡꯂꯩ ꯅꯨꯡꯁꯤꯠ ꯎꯔꯨ ꯎꯔꯨ ꯍꯥꯏꯗꯨꯅ ꯍꯨꯝꯂꯛꯄꯗꯨꯗ ꯃꯐꯝ ꯑꯗꯨꯝ ꯇꯝꯅ ꯁꯥꯐꯕꯅ ꯇꯥꯛꯂꯤꯕꯗꯨꯗ ꯄꯥꯏꯁꯤꯟꯈ꯭ꯔꯦ꯫ ꯃꯈꯣꯏꯅ ꯑꯍꯥꯟꯕ ꯃꯐꯝ ꯑꯁꯤꯗ ꯂꯥꯛꯇ꯭ꯔꯤꯉꯩ ꯂꯥꯛꯂꯝꯗꯥꯏꯗ ꯎꯔꯨ ꯎꯔꯨ ꯂꯩꯁꯤꯟꯕ, ꯅꯣꯡꯅꯒ ꯈꯥꯛꯈꯤꯕ ꯃꯇꯝ ꯑꯗꯨꯕꯨꯅꯤ ꯃꯍꯥꯛꯀꯤ ꯃꯃꯤꯠꯇ ꯆꯞ ꯃꯥꯟꯅꯅ ꯁꯥꯐꯕ ꯎꯔꯛꯇꯨꯅ ꯀꯤꯔꯗꯨꯅ ꯆꯤꯡ ꯑꯃꯒꯤ ꯆꯤꯡꯗꯣꯜꯗ ꯄꯥꯏꯁꯤꯜꯂꯨ ꯍꯥꯏꯔꯤꯕꯁꯤ꯫ ꯁꯥꯒꯣꯜ ꯑꯁꯤꯅꯗꯤ ꯀꯔꯤꯁꯨ ꯇꯧꯂꯣꯏ ꯈꯪꯕꯅ ꯃꯍꯥꯛ ꯂꯥꯟꯊꯣꯛꯂꯒ ꯄꯥꯏꯅꯕ ꯍꯣꯠꯅꯔꯤ꯫ ꯁꯥꯐꯕꯅ ꯌꯥꯗ꯭ꯔꯕꯅꯤꯅ ꯀꯔꯤꯗꯤ ꯎꯄꯥꯏ ꯂꯩ? ꯅꯣꯡꯂꯩ ꯅꯨꯡꯁꯤꯠ ꯑꯗꯨ ꯑꯁꯨꯛꯀꯤ ꯃꯇꯤꯛ ꯀꯜꯂꯤ꯫ ꯆꯤꯡꯒꯤ ꯆꯤꯡꯗꯣꯜ ꯏꯁꯤꯡ ꯃꯊꯛꯇꯒꯤ ꯂꯤꯈꯠꯂꯤꯕꯗꯨꯒꯤ ꯃꯐꯝꯗ ꯇꯥꯔꯦ ꯍꯥꯏꯔꯒ ꯁꯥꯐꯕꯗꯤ ꯃꯐꯝ ꯑꯁꯤꯗ ꯃꯔꯥ ꯁꯦꯠꯀꯗꯕ ꯎ ꯑꯃꯒꯤ ꯃꯅꯥꯛꯇ ꯆꯠꯇꯅ ꯃꯍꯥꯛ ꯃꯈꯨꯠ ꯑꯗꯨꯅ ꯆꯦꯠꯅ ꯀꯣꯜꯂꯤ꯫ ꯁꯥꯒꯣꯜ ꯑꯁꯤꯅꯗꯤ ꯎꯒꯤ ꯃꯅꯥꯛ ꯆꯪꯂꯨꯗꯨꯅ ꯐꯅ ꯀꯟꯅ ꯍꯥꯏꯖꯕꯅꯤ, ꯑꯗꯨꯕꯨ ꯁꯥꯐꯕ ꯃꯅꯥ ꯃꯊꯨꯅ ꯇꯥꯗꯦ꯫ ꯁꯥꯒꯣꯜ ꯅꯣꯡ ꯃꯔꯛ ꯑꯗꯨꯗ ꯈꯣꯡꯐꯝ ꯁꯦꯞꯅ ꯂꯦꯞꯂꯦ ꯍꯥꯏꯔꯒ ꯃꯇꯨꯗꯨ ꯈꯨꯝꯖꯤꯜꯂꯦ ꯍꯥꯏꯔꯒ ꯃꯁꯥꯅ ꯆꯨꯝꯗ꯭ꯔꯤꯡꯅ ꯂꯦꯞꯄꯒ ꯂꯩꯔꯤ꯫ ꯅꯣꯡꯂꯩ ꯅꯨꯡꯁꯤꯠ ꯈ꯭ꯋꯥꯏꯅꯒꯤ ꯈꯨꯀꯟ ꯅꯠꯇꯦ, ꯐꯖꯅ ꯀꯟꯕꯖꯥꯠꯅꯤ꯫ ꯆꯤꯡꯗꯣꯜ ꯑꯁꯤ ꯃꯐꯝ ꯑꯃꯗꯒꯤ ꯃꯐꯝ ꯑꯃꯗ ꯍꯣꯡꯕꯒꯤ ꯃꯑꯣꯡꯒꯨꯝꯅ ꯋꯥꯈꯜꯗꯁꯨ ꯄꯣꯛꯍꯟꯕ ꯉꯝꯕ ꯅꯣꯡꯂꯩ ꯅꯨꯡꯁꯤꯠ ꯈꯨꯀꯟ꯫ ꯍꯦꯛꯇ ꯏꯁꯤꯡ ꯏꯔꯩꯅꯁꯨ ꯗꯣꯝ ꯗꯣꯝ ꯆꯥꯎꯔꯕ ꯏꯄꯥꯛ ꯏꯔꯦꯜꯗ ꯍꯤ ꯇꯣꯡꯂꯒ ꯆꯠꯄꯁꯤ ꯃꯉꯥꯏꯔꯦ ꯃꯈꯣꯏꯅ ꯆꯤꯡ ꯑꯁꯤꯗ ꯂꯩꯔꯤꯕꯗ ꯑꯀꯣꯏꯕꯗ ꯏꯊꯛ ꯏꯔꯩ ꯀꯥꯈꯠꯂꯛꯂꯤꯕ꯫ ꯑꯁꯨꯛꯀꯤ ꯃꯇꯤꯛ ꯀꯜꯂꯤ꯫ ꯑꯁꯣꯝꯗꯅ ꯃꯌꯣꯝꯕꯤ ꯑꯗꯨꯁꯨ ꯃꯍꯥꯛꯀꯤ ꯏꯁꯥꯒꯣꯜ ꯑꯗꯨꯒ ꯂꯣꯏꯅꯅ ꯃꯐꯝ ꯑꯁꯤꯗꯒꯤ ꯐꯅꯌꯥꯝ ꯊꯥꯞꯅ ꯄꯥꯏꯔꯕ ꯃꯇꯨꯡꯗ ꯃꯌꯣꯝꯕꯤꯅ ꯈꯣꯏꯗꯥꯖꯕ ꯃꯐꯝ ꯑꯃꯗ ꯇꯥꯔꯗꯨꯅ ꯃꯈꯣꯏ ꯑꯅꯤꯁꯨ ꯊꯨꯞꯂꯤ꯫ ꯁꯥꯒꯣꯜꯒꯤ ꯃꯁꯥ ꯑꯗꯨꯅ ꯈꯟꯖꯤꯜꯂꯒ ꯃꯌꯣꯝꯕꯤ ꯑꯗꯨꯕꯨ ꯆꯦꯛꯁꯤꯟꯅ ꯊꯝꯕꯤ꯫ ꯀꯔꯤꯁꯨ ꯃꯄꯣꯞ ꯅꯥꯝꯃ ꯁꯣꯛꯇꯦ꯫ ꯁꯣꯝꯗꯅ ꯁꯥꯐꯕꯅ ꯀꯣꯜꯂꯤꯕ ꯆꯥꯎꯔꯕ ꯎꯖꯥꯎ ꯎꯔꯦꯜꯗꯣ ꯄ꯭ꯔꯦꯛ ꯂꯥꯎꯅ ꯃꯌꯥꯏ ꯊꯤꯒꯥꯡꯅ ꯅꯨꯡꯁꯤꯠꯅ ꯍꯨꯝꯕꯗ ꯇꯦꯛꯊꯔꯛꯄꯅꯤ꯫ ꯁꯥꯐꯕꯗꯨ ꯈꯪꯄ꯭ꯔꯦꯛ ꯈꯪꯅ ꯃꯍꯥꯛ ꯌꯦꯡꯈꯠꯂꯛꯄ ꯃꯇꯝꯗ ꯎꯔꯦ, ꯃꯍꯥꯛꯀꯤ ꯎꯖꯥꯎꯗꯨ ꯇꯦꯛꯊꯔꯛꯂꯒ ꯃꯁꯥ ꯇꯝꯅ ꯅꯟꯊꯔꯛꯀꯗꯕꯒꯤ ꯃꯑꯣꯡ ꯇꯧꯔꯤꯕ꯫ ꯁꯥꯒꯣꯜ ꯄ꯭ꯔꯞ ꯄ꯭ꯔꯞ ꯆꯦꯟꯁꯤꯜꯂꯦ ꯍꯥꯏꯔꯒ ꯅꯨꯡꯁꯤꯠ ꯃꯔꯛ ꯑꯗꯨꯗ ꯈꯣꯡꯐꯝ ꯁꯦꯠꯅ ꯐꯥꯔꯒ ꯁꯥꯐꯕꯗꯨꯕꯨ ꯃꯈꯣꯡ ꯅꯥꯝꯃꯅ ꯇꯥ ꯄꯥꯏꯔꯒ ꯂꯥꯛꯇꯨꯅ ꯆꯤꯡꯊꯣꯛꯏ꯫ ꯊꯥꯡꯅ ꯃꯤꯀꯨꯞꯇ ꯁꯥꯐꯕꯒꯤ ꯃꯁꯥꯗꯨꯗꯤ ꯁꯣꯛꯍꯧꯗ꯭ꯔꯦ꯫ ꯁꯥꯒꯣꯜꯗꯁꯨ ꯍꯨꯝꯊꯒꯗꯕ, ꯊꯥꯊꯒꯗꯕ ꯈꯖꯤꯛꯇ ꯉꯥꯏꯕꯅꯤ꯫ ꯕꯣꯝ ꯂꯥꯎꯅ ꯏꯁꯤꯡ ꯏꯔꯩ ꯀꯥꯈꯠꯂꯛꯂꯤꯕꯗꯣꯝꯅ ꯃꯇꯣꯜꯗꯨ ꯇꯥꯈ꯭ꯔꯦ ꯎꯖꯥꯎ ꯎꯔꯦꯜꯗꯨꯒꯤ꯫ ꯁꯥꯒꯣꯜꯅ ꯁꯥꯐꯕꯗꯨꯕꯨ ꯃꯊꯥꯗ ꯆꯤꯡꯁꯤꯜꯂꯦ ꯍꯥꯏꯔꯒ ꯈꯣꯡꯐꯝ ꯁꯦꯠꯅ ꯂꯦꯞꯂꯒ ꯅꯣꯡꯂꯩ ꯅꯨꯡꯁꯤꯠ ꯀꯌꯥ ꯑꯗꯨ ꯃꯌꯣꯡ ꯌꯥꯅ ꯉꯥꯛꯇꯨꯅ ꯂꯩ꯫ ꯏꯔꯝ ꯂꯦꯟꯗꯅ ꯀꯝꯗꯧꯔꯤ? ꯅꯨꯡꯊꯤꯜꯒꯤ ꯅꯨꯡꯁꯥ ꯍꯥꯏꯊꯔꯛꯄ ꯍꯥꯏꯕ ꯃꯇꯝꯗꯨ ꯑꯣꯏꯔꯕꯅꯤ꯫ ꯀꯗꯥꯏꯋꯥꯏꯗꯅꯣ ꯁꯅꯥ ꯈꯣꯜꯗꯅꯤ꯫ ꯁꯅꯥ ꯈꯨꯜ ꯑꯁꯤꯗ ꯈꯨꯂꯥꯛꯄ ꯑꯃꯗꯤ ꯅꯤꯡꯊꯧ ꯑꯣꯏꯗꯨꯅ ꯂꯩꯔꯤꯕ ꯂꯥꯏꯉꯝ ꯑꯃꯗꯤ ꯑꯄꯤꯁꯅꯥꯒꯤ ꯃꯅꯥꯛꯇ ꯉꯔꯥꯡ ꯆꯠꯂꯨꯔꯤꯕ ꯂꯃꯩꯇꯣꯟ ꯑꯃꯗꯤ ꯈꯣꯡꯕꯨ ꯃꯉꯥ ꯇꯔꯨꯛ ꯑꯗꯨꯒ ꯂꯣꯏꯅꯗꯨꯅ ꯂꯥꯛꯂꯒ ꯄꯨꯛꯃꯦꯟ ꯐꯥꯎꯃꯦꯟ ꯍꯥꯏ꯫ ꯃꯗꯨ ꯄꯨꯝꯅꯃꯛ ꯂꯥꯏꯉꯝꯅ ꯊꯥꯖꯗꯕꯒꯤ ꯃꯑꯣꯡꯗ ꯇꯧꯏ꯫ ꯂꯥꯃꯩꯇꯣꯟꯅ, "ꯏꯅꯤꯡꯊꯧ, ꯑꯗꯨꯝꯅ ꯊꯥꯖꯕꯤꯗꯕ ꯇꯧꯕꯤꯒꯅꯨ꯫ ꯂꯥꯏ ꯍꯥꯏꯕꯁꯦ ꯂꯩꯇꯦ ꯍꯥꯏꯔꯕꯁꯨ ꯌꯥꯕ ꯅꯠꯇꯦ꯫ ꯑꯗꯨꯒ ꯂꯩꯇ꯭ꯔꯕ꯭ꯔꯥ ꯍꯥꯏꯗꯨꯅꯁꯨ ꯍꯦꯛꯇꯃꯛ ꯑꯇꯥꯛ ꯑꯐꯣꯡꯅꯔꯛꯄꯅꯤ꯫ ꯑꯩꯈꯣꯏ ꯀꯔꯝꯅ ꯇꯧꯁꯤꯒꯦ? ꯍꯧꯖꯤꯛꯇꯤ ꯏꯅꯤꯡꯊꯧꯅꯁꯨ ꯏꯐꯨꯠ ꯑꯗꯨ ꯑꯩꯈꯣꯏ ꯀꯅꯥ ꯈꯪꯍꯟꯗꯅ ꯃꯦꯟꯗꯨꯅ ꯂꯩꯔꯝꯂꯤ꯫ ꯇꯤꯟꯃꯨ ꯂꯥꯏꯃꯨ ꯑꯅꯤ ꯑꯣꯛꯅꯔꯕꯗꯤ ꯄꯨꯟꯁꯤ ꯇꯦꯜꯂꯤ ꯇꯥꯏꯕꯪ ꯃꯤꯑꯣꯏꯕꯗꯤ ꯑꯗꯨꯅ ꯍꯥꯏꯅꯔꯤꯕꯅꯤ꯫ ꯏꯅꯤꯡꯊꯧ, ꯅꯅꯥꯏꯅ ꯍꯥꯏꯖꯔꯤꯕꯁꯤꯕꯨ ꯀꯔꯤꯃꯇ?" "ꯃꯥꯃ ꯂꯥꯃꯩꯇꯣꯟ, ꯃꯈꯥ ꯇꯥꯕꯤꯔꯒꯅꯨ꯫ ꯅꯃꯥꯛ ꯑꯩꯅ ꯃꯨꯟꯅ ꯈꯪꯉꯤ, ꯌꯥꯝꯅ ꯃꯨꯟꯅ ꯈꯪꯈ꯭ꯔꯦ꯫ ꯑꯗꯨꯒꯨꯝꯂꯕ ꯏꯈꯦꯡ ꯅꯥꯏꯃꯨ ꯐꯥꯎꯗꯣꯔꯛꯄ ꯏꯐꯨꯠꯇꯨꯕꯨ ꯀꯅꯥꯅ ꯀꯨꯏꯅ ꯊꯝꯕꯗ ꯈꯨꯜ ꯑꯁꯤ ꯐꯒꯗꯧꯔꯤꯒꯦ? ꯇꯤꯟꯃꯨ ꯂꯥꯏꯃꯨ ꯆꯦꯟꯗꯨꯅ ꯇꯨꯔꯩ ꯏꯔꯩ ꯆꯟꯒꯗꯕ ꯈꯛꯇꯅꯤ꯫ ꯃꯗꯨꯗꯤ ꯅꯃꯥꯛ ꯑꯩꯅ ꯂꯣꯏꯁꯤꯟꯖꯈ꯭ꯔꯕꯅꯤ꯫ ꯃꯥꯃ ꯀꯔꯤꯁꯨ ꯄꯨꯛꯅꯤꯡ ꯋꯥꯈꯜ ꯂꯩꯇꯥꯗꯕ ꯇꯧꯕꯤꯒꯅꯨ꯫ ꯅꯃꯥꯛ ꯂꯩꯔꯤꯉꯩꯗ ꯈꯨꯜ ꯑꯁꯤꯒꯤꯗꯃꯛꯇ ꯐꯩꯒꯥꯛ ꯄꯩꯅ ꯂꯦꯞꯄ ꯈꯨꯜ ꯑꯁꯤꯕꯨ ꯑꯩꯅ ꯁꯦꯟꯅꯕ ꯍꯥꯏꯕꯁꯤꯗꯤ ꯑꯩꯒꯤ ꯑꯇꯇꯥꯏ ꯑꯣꯏꯕ ꯊꯕꯛꯅꯤ꯫ ꯑꯗꯨꯅ ꯃꯥꯃ ꯀꯔꯤꯁꯨ ꯄꯥꯈꯠꯄꯤꯒꯅꯨ꯫" ꯂꯥꯃꯩꯇꯣꯟꯅ, "ꯏꯅꯤꯡꯊꯧ, ꯃꯗꯨꯒꯤ ꯋꯥ ꯅꯠꯆꯗꯦꯗꯣ꯫ ꯏꯅꯤꯡꯊꯧꯅ ꯅꯥꯀꯜ ꯑꯃꯔꯣꯝꯗ꯫" "ꯃꯥꯃ, ꯃꯗꯨꯒꯤ ꯋꯥ ꯃꯈꯥ ꯇꯥꯕꯤꯔꯒꯅꯨ꯫ ꯅꯃꯥꯛ ꯑꯩꯅ ꯇꯧꯈ꯭ꯔꯤꯕꯗꯨ ꯈꯨꯟꯖꯥ ꯃꯤꯌꯥꯝ ꯑꯁꯤꯒꯤ ꯃꯍꯨꯠ ꯁꯤꯜꯂꯦ ꯍꯥꯏꯔꯒ ꯏꯐꯨꯠ ꯑꯗꯨ ꯃꯦꯜꯂꯨꯔꯤꯕꯅꯤ꯫ ꯈꯨꯟꯖꯥ ꯃꯤꯌꯥꯝꯅ ꯃꯦꯜꯂꯨꯔꯒꯅ ꯀꯔꯤ ꯀꯔꯝ ꯇꯧꯔꯛꯀꯅꯤ ꯍꯥꯏꯕꯗꯨ ꯈꯟꯕꯤꯌꯨ ꯃꯥꯃꯁꯨ꯫ ꯑꯩꯅ ꯃꯦꯜꯂꯨꯔꯤꯕꯗꯨꯅ ꯃꯌꯥꯝꯒꯤ ꯃꯄꯤ ꯃꯄꯥ ꯁꯛꯅ ꯇꯧꯁꯤꯕꯅꯤ꯫" "ꯐꯔꯦ ꯏꯅꯤꯡꯊꯧ, ꯏꯅꯤꯡꯊꯧꯅ ꯑꯗꯨ ꯌꯧꯕꯤꯈ꯭ꯔꯕꯗꯤ ꯅꯅꯥꯏ ꯑꯩ ꯀꯔꯤꯁꯨ ꯋꯥ ꯂꯥꯡꯊꯣꯛꯆꯔꯔꯣꯏꯒꯦ꯫ ꯑꯗꯨꯕꯨ ꯏꯅꯤꯡꯊꯧ, ꯉꯁꯤꯗꯤ ꯄꯨꯛꯅꯤꯡꯁꯦ ꯏꯔꯨꯝ ꯂꯨꯝꯗꯦ꯫ ꯉꯁꯥꯏ ꯑꯩꯅ ꯂꯥꯏꯕꯨꯡ ꯑꯁꯣꯝꯗ ꯌꯦꯡꯁꯤꯜꯂꯨꯕ ꯃꯇꯝꯗ ꯏꯁꯥꯗ ꯇꯨ ꯆꯨꯡꯅ ꯑꯀꯤꯕ ꯏꯁꯨꯛ ꯁꯨꯛꯆꯟꯕꯒꯨꯝꯅ ꯂꯥꯏꯁꯪꯗꯨ ꯐꯥꯎꯈꯤꯕꯅꯤ꯫ ꯑꯩꯁꯨ ꯃꯗꯨꯗ ꯆꯪꯂꯒ ꯂꯥꯏꯅꯤꯡꯊꯧ ꯂꯥꯏꯔꯦꯝꯕꯤ ꯑꯅꯤꯒꯤ ꯃꯅꯥꯛꯇ ꯊꯧꯅꯤꯖꯒꯗꯕꯗꯣ ꯏꯁꯥꯗ ꯑꯀꯤꯕ ꯑꯃ ꯄꯣꯛꯂꯛꯄꯗꯒꯤ ꯃꯗꯨ ꯐꯥꯎꯕ ꯉꯝꯗꯅ ꯑꯩ ꯊꯣꯛꯂꯛꯈ꯭ꯔꯤꯕꯗꯨꯅꯤ꯫ ꯑꯗꯨꯅ ꯏꯅꯤꯡꯊꯧ, ꯀꯔꯤꯒꯨꯝꯕ ꯑꯃꯈꯛꯇꯤ ꯂꯥꯏꯕꯨꯡ ꯑꯁꯤꯗ ꯑꯁꯣꯏꯕ ꯑꯃ ꯂꯩꯔꯕ꯭ꯔꯥ ꯍꯥꯏꯗꯅ ꯑꯩꯁꯨ ꯈꯟꯖꯩ꯫ ꯑꯃꯨꯛꯇꯪꯗꯤ ꯃꯁꯤꯕꯨ ꯐꯖꯅ ꯌꯦꯡꯊꯣꯛꯇ꯭ꯔꯕꯗꯤ ꯈꯨꯜ ꯑꯁꯤ ꯇꯨꯔꯩ ꯏꯔꯩ ꯍꯦꯟꯅ ꯆꯟꯁꯤꯜꯂꯛꯀꯅꯤ ꯅꯤꯡꯉꯤꯗꯣ꯫" ꯂꯥꯏꯉꯝꯅ, "ꯃꯥꯃ, ꯃꯥꯃꯅ ꯍꯥꯏꯕꯤꯔꯤꯕꯗꯨꯗꯤ ꯌꯥꯝꯅ ꯆꯨꯝꯃꯤ꯫ ꯑꯗꯨꯕꯨ ꯀꯔꯝꯕ ꯑꯍꯩꯕ ꯑꯃꯥꯏꯕ ꯑꯃꯥꯏꯕꯤꯅꯣ ꯀꯧꯔꯒ ꯑꯩꯈꯣꯏꯅ ꯌꯦꯡꯍꯟꯒꯗꯧꯔꯤꯕꯁꯤ? ꯃꯁꯤꯅꯤ ꯌꯥꯝꯅ ꯂꯨꯕ ꯑꯃꯗꯤ ꯑꯩꯈꯣꯏꯒꯤ ꯁꯅꯥ ꯈꯨꯜꯁꯤꯗ ꯑꯣꯏꯔꯤꯕꯁꯤ꯫ ꯑꯗꯨꯕꯨ ꯃꯥꯃ, ꯀꯔꯤꯁꯨ ꯊꯣꯏꯅ ꯅꯨꯡꯁꯥ ꯊꯤꯔꯨꯅꯨꯗ꯫ ꯉꯔꯥꯡ ꯅꯈꯣꯏꯅ ꯅꯣꯡꯄꯣꯛ ꯇꯨꯔꯦꯜ ꯆꯠꯄ ꯃꯇꯝꯗ ꯊꯦꯡꯅꯔꯛꯏ ꯍꯥꯏꯔꯤꯕꯗꯣ, ꯆꯥꯎꯔꯕ ꯂꯥꯏꯔꯦꯜ ꯑꯉꯧꯕꯗꯨꯅ ꯑꯩꯈꯣꯏꯕꯨ ꯀꯜꯍꯟꯅꯤꯡꯗꯨꯅ, ꯑꯩꯈꯣꯏꯕꯨ ꯑꯐꯕ ꯂꯝꯕꯤꯗ ꯄꯨꯍꯟꯅꯤꯡꯗꯨꯅ ꯃꯍꯥꯛꯅ ꯑꯩꯈꯣꯏꯗ ꯇꯥꯛꯄꯤꯔꯛꯄꯅꯤ꯫ ꯍꯧꯖꯤꯛꯇꯤ ꯇꯤꯟꯃꯨ ꯂꯥꯏꯃꯨ ꯑꯗꯨꯁꯨ ꯏꯐꯨꯠꯇꯨꯗꯒꯤ ꯐꯥꯎꯒꯠꯂꯛꯄ ꯉꯝꯗ꯭ꯔꯤꯉꯩ ꯑꯩꯅ ꯃꯦꯟꯈ꯭ꯔꯦꯗꯅ, ꯃꯁꯤꯗ ꯀꯔꯤꯒꯤ ꯋꯥꯅꯤꯡꯉꯥꯏ ꯂꯩꯔꯤꯕꯒꯦꯅꯦ?" ꯂꯃꯩꯇꯣꯟꯗꯣ ꯃꯁꯥ ꯃꯃꯣꯟ ꯑꯗꯨꯅꯗꯤ ꯁꯨꯡꯌꯥ ꯌꯥꯅꯤꯡꯗꯦ꯫ ꯂꯥꯏꯉꯝꯅ ꯍꯥꯏꯔꯤꯕꯁꯤ ꯀꯔꯤꯒꯨꯝꯕ ꯑꯁꯣꯏꯕ ꯈꯔꯗꯤ ꯂꯩꯔꯝꯒꯅꯤ ꯍꯥꯏꯕꯁꯤꯅꯤ ꯃꯍꯥꯛꯅ ꯆꯞ ꯆꯥꯅ ꯂꯦꯞꯂꯤꯕ꯫ ꯑꯗꯨꯕꯨ ꯅꯤꯡꯊꯧ ꯂꯥꯏꯉꯝꯅ ꯑꯗꯨꯅ ꯌꯥꯋꯥ ꯀꯥꯡꯂꯛꯂꯕꯅꯤꯅ ꯋꯥ ꯃꯈꯥ ꯇꯥꯔꯝꯗ ꯃꯍꯥꯛꯁꯨ ꯅꯤꯡꯊꯧꯗ ꯊꯧꯒꯜꯂꯣꯟ ꯕꯦꯕꯥꯔ ꯎꯠꯆꯔꯝꯂꯦ ꯍꯥꯏꯔꯒ ꯃꯈꯣꯡ ꯊꯥꯡꯇꯛꯇꯨꯅ ꯃꯌꯨꯝ ꯑꯗꯣꯝꯗ ꯆꯠꯈ꯭ꯔꯦ꯫ ꯑꯇꯣꯞꯄ ꯂꯩꯍꯧꯔꯤꯕ ꯅꯤꯄꯥ ꯅꯍꯥꯁꯤꯡ ꯑꯗꯨꯒ ꯂꯥꯏꯉꯝꯒ ꯋꯥꯔꯤ ꯋꯥꯇꯥꯏ ꯇꯣꯉꯥꯟ ꯇꯣꯉꯥꯟꯕ ꯁꯥꯗꯨꯅ ꯂꯩꯔꯔꯤ꯫ ꯅꯥꯀꯜ ꯑꯃꯔꯣꯝꯗꯅ ꯀꯝꯗꯧꯔꯤꯕ ꯅꯨꯡꯁꯥꯅꯒ ꯍꯥꯏꯊꯔꯛꯄ ꯃꯇꯝꯅꯤ꯫ ꯃꯀꯣꯛꯇꯨ ꯇꯥꯈꯠꯇꯅ ꯉꯥꯎꯔꯨꯔꯕꯅꯤ ꯃꯅꯤ ꯑꯗꯨ꯫ ꯉꯔꯥꯡ ꯑꯍꯤꯡ ꯀꯔꯝ ꯇꯧꯈꯤꯕꯅꯣ ꯈꯪꯗꯦ, ꯍꯧꯖꯤꯛ ꯈꯛꯇꯗ ꯃꯍꯥꯛ ꯇꯥꯏꯕꯪ ꯋꯥꯈꯜ ꯇꯥꯔꯛꯄꯒꯨꯝ ꯃꯑꯣꯡꯒꯨꯝꯅꯁꯨ ꯇꯧ꯫ ꯃꯁꯥꯁꯤ ꯍꯥꯏꯔꯪ ꯍꯥꯏꯔꯪꯅ ꯃꯃꯤꯠꯀꯥꯗꯣ ꯎꯔꯤꯕ ꯄꯣꯠꯁꯛ ꯑꯃ ꯑꯅꯤ ꯑꯍꯨꯝ ꯊꯣꯛꯅ ꯎꯅ ꯃꯃꯤꯠ ꯇꯞꯅ ꯄꯥꯡꯂꯛꯂꯤ꯫ ꯃꯁꯥꯅ ꯒ꯭ꯌꯥꯟ ꯇꯥꯖꯗꯦ, ꯃꯁꯥꯅ ꯋꯥꯈꯜ ꯅꯤꯡꯁꯤꯡꯖꯕ ꯉꯝꯖꯗꯦ꯫ ꯀꯗꯥꯏꯗꯅꯣ ꯑꯩꯅ ꯂꯩꯔꯤꯕꯁꯤꯕꯣ? ꯀꯅꯥ ꯀꯅꯥ ꯂꯩꯕꯒꯦ? ꯑꯩ ꯀꯣꯛꯁꯤ ꯌꯥꯝꯅ ꯉꯥꯎꯔꯦ꯫ ꯑꯩꯅ ꯂꯩꯔꯤꯕꯁꯤꯕꯨ ꯀꯗꯥꯏꯗꯅꯣ? ꯀꯅꯥ ꯀꯅꯥ ꯂꯩꯕꯒꯦ? ꯆꯤꯡꯁꯥꯡ ꯂꯥꯟꯉꯝꯕꯤ, ꯏꯃꯥ ꯂꯨꯁꯤ, ꯃꯌꯨꯝꯗ ꯂꯩꯔꯤ ꯍꯥꯏꯕꯒꯤ ꯋꯥꯈꯜꯗꯅꯤ ꯀꯧꯔꯔꯤꯕ꯫ ꯀꯅꯥꯁꯨ ꯈꯨꯝꯕꯤꯔꯛꯇꯦ꯫ ꯃꯍꯥꯛꯀꯤ ꯃꯃꯤꯠꯅ ꯃꯆꯤꯟ ꯃꯔꯥꯡ ꯑꯣꯏꯅ ꯎꯕꯗ ꯃꯍꯥꯛꯅ ꯂꯩꯔꯤꯕ ꯃꯐꯝꯁꯤꯒꯤ ꯑꯀꯣꯏꯕꯁꯤ ꯃꯤꯔꯥꯡ ꯏꯊꯨ ꯊꯨ, ꯃꯤꯔꯥꯡ ꯏꯀꯥ ꯀꯥꯅ ꯂꯩꯕꯒꯨꯝꯅ ꯇꯧꯏ꯫ ꯍꯧꯒꯠꯂꯛꯄ ꯉꯝꯗꯅ ꯍꯤꯞꯐꯝ ꯑꯗꯨꯗ ꯑꯃꯨꯛ ꯇꯨꯊꯈ꯭ꯔꯦ꯫ ꯉꯥꯏꯍꯥꯛꯇꯪ ꯃꯃꯤꯠꯁꯦ ꯎꯏꯁꯤꯜꯂꯦ ꯍꯥꯏꯔꯒ ꯃꯔꯥꯏꯕꯛꯇꯨꯗ ꯃꯈꯨꯠ ꯌꯦꯠ ꯊꯪꯕꯗꯨꯅ ꯃꯀꯣꯛ ꯉꯥꯎꯕ ꯐꯅꯕꯅꯤ ꯍꯥꯏꯗꯨꯅ ꯁꯨꯔꯨ ꯁꯨꯔꯨ ꯅꯩꯔꯤ ꯅꯝꯂꯤ꯫ ꯊꯪꯅꯕ ꯃꯤꯀꯨꯞꯇ ꯃꯍꯥꯛ ꯇꯥꯏꯕꯪ ꯋꯥꯈꯜ ꯑꯗꯨ ꯈꯔ ꯈꯔ ꯂꯥꯛꯄ ꯍꯧꯔꯛꯂꯤ꯫ ꯑꯩꯕꯨ ꯍꯥꯏꯗꯅ ꯉꯔꯥꯡ ꯀꯔꯝ ꯇꯧꯈꯤꯕ ꯍꯥꯏꯕꯗꯨ ꯅꯤꯡꯁꯤꯡꯂꯛꯄ ꯃꯤꯀꯨꯞꯇ ꯃꯁꯥꯗꯨ ꯌꯥꯝꯅ ꯄꯥꯈꯠꯅ ꯆꯤꯡꯅꯕꯅ ꯂꯥꯡꯒꯣꯏ ꯆꯟꯗꯨꯅ ꯐꯨꯛ ꯂꯥꯎꯅ ꯍꯧꯒꯠꯂꯛꯏ꯫ ꯃꯀꯣꯛ ꯉꯥꯎꯕꯗꯨ ꯍꯟꯗꯛꯇꯤ ꯈꯔ ꯑꯃꯨꯛ ꯐꯔꯦ꯫ ꯋꯥ ꯂꯥꯟ ꯉꯥꯡꯗꯨꯅ ꯀꯧꯔꯨꯕꯗꯣ ꯃꯗꯨ ꯍꯟꯗꯛꯇꯤ ꯀꯧꯗ꯭ꯔꯤ꯫ ꯇꯨꯃꯤꯟꯅ ꯍꯧꯒꯠꯂꯛꯂꯦ ꯍꯥꯏꯔꯒ ꯑꯀꯣꯏꯕꯁꯤꯕꯨ ꯍꯥꯟꯅ ꯃꯌꯦꯛ ꯁꯦꯡꯅ ꯎꯕ ꯉꯝꯅꯕꯒꯤꯗꯃꯛꯇ ꯃꯨꯟꯅ ꯃꯨꯟꯅ ꯌꯦꯡꯂꯔꯤ꯫ ꯎꯔꯤ, ꯑꯀꯣꯏꯕꯁꯤꯗ ꯃꯤꯔꯥꯡ ꯊꯨ ꯊꯨꯗꯨꯅ ꯃꯤꯑꯣꯏꯕꯒꯤ ꯁꯔꯨ ꯇꯨꯝꯕꯥ ꯀꯌꯥ ꯈꯤꯜꯂꯒ ꯂꯩꯔꯤꯕ ꯊꯕꯥꯛꯀꯤ ꯁꯔꯨꯒꯤ ꯍꯨꯛ ꯑꯁꯤꯃꯁꯨ ꯌꯥꯜꯂ ꯌꯥꯜꯂꯒ ꯊꯝꯂꯤ, ꯃꯤꯑꯣꯏ ꯑꯃꯠꯇꯒꯤ ꯅꯠꯇꯦ꯫ ꯃꯈꯨꯠ ꯈꯨꯠꯁꯥ ꯈꯣꯡꯁꯥꯒꯤ ꯁꯔꯨ ꯀꯌꯥꯁꯨ ꯈꯤꯟ ꯈꯤꯟꯗꯨꯅ ꯊꯝꯂꯤꯕ, ꯑꯗꯨꯒ ꯀꯛꯈ꯭ꯔꯕ ꯃꯤꯑꯣꯏꯕꯒꯤ ꯁꯝꯂꯥꯡ ꯀꯌꯥꯅ ꯂꯩꯇꯦꯡꯒꯨꯝꯅ ꯃꯤꯔꯥꯡ ꯀꯥꯔꯕ ꯀꯥ ꯑꯁꯤꯒꯤ ꯐꯛꯂꯥꯡꯁꯤꯡ ꯑꯗꯨꯗ ꯊꯦꯠ ꯃꯅꯤ ꯇꯨ ꯈ꯭ꯌꯥꯎ ꯆꯨꯡꯏ꯫ ꯆꯤꯡꯅꯔꯤꯕꯁꯤ ꯁꯣꯏꯗ꯭ꯔꯦꯗꯅ ꯋꯥꯈꯜ ꯑꯗꯨꯗ ꯈꯜꯂꯤ꯫ ꯀꯔꯤꯅꯣ ꯑꯩꯅ ꯇꯧꯔꯤꯕꯁꯤꯕꯣ? ꯊꯣꯛꯐꯝ ꯑꯃꯗꯤ ꯂꯩ꯫ ꯏꯉꯥꯟꯅꯅ ꯂꯩꯔꯤꯕꯁꯤꯗ ꯑꯩ ꯊꯣꯛꯂꯒꯦ꯫ ꯃꯅꯤ ꯇꯞꯅ ꯀꯥꯗꯨꯗꯒꯤ ꯊꯣꯔꯛꯂꯤ꯫ ꯃꯁꯥꯁꯤ ꯇꯔꯪ ꯑꯃꯗ ꯂꯩꯔꯨꯔꯕꯅꯤꯅ ꯃꯁꯥꯒꯤ ꯃꯇꯤꯛ ꯃꯌꯥꯏ ꯏꯕꯨꯙꯧ ꯄꯥꯈꯪꯕꯒꯤ ꯃꯊꯕꯥꯛ ꯃꯌꯥꯏꯗ ꯉꯥꯜꯂꯤꯕꯗꯨꯁꯨ ꯃꯉꯥꯜ ꯑꯃꯠꯇ ꯐꯨꯗꯣꯛꯇꯦ꯫ ꯏꯁꯤ ꯁꯤꯊꯕꯒꯨꯝ ꯏꯃꯝ ꯃꯝꯁꯤꯟꯕꯒꯨꯝ ꯇꯧꯔꯤ꯫ ꯑꯅꯝ ꯑꯍꯥꯁꯨ ꯁꯤꯟꯅ ꯃꯤꯅ ꯈꯨꯗꯨꯝ ꯆꯟꯈ꯭ꯔꯕꯅꯤꯅ ꯏꯕꯨꯙꯧ ꯄꯥꯈꯪꯕꯒꯤ ꯃꯇꯤꯛ ꯃꯌꯥꯏ ꯃꯍꯥꯛꯀꯤ ꯃꯁꯥꯗ ꯍꯧꯖꯤꯛꯁꯤ ꯌꯥꯎꯗ꯭ꯔꯕꯒꯨꯝ ꯆꯦꯟꯗꯕꯒꯨꯝꯅ ꯇꯧꯔꯤ꯫ ꯃꯌꯦꯛ ꯃꯀꯣꯏ ꯑꯗꯨꯗ ꯉꯞꯆꯔꯕꯁꯨ ꯊꯣꯡꯖꯤꯟ ꯄꯥꯟꯗꯨꯗ ꯌꯦꯡꯂꯨꯕ ꯃꯇꯝꯗ ꯎꯔꯤ꯫ ꯀꯔꯤꯅꯣ? ꯐꯤꯕꯝ ꯃꯑꯣꯡ ꯃꯔꯤꯜ ꯃꯦꯟ ꯃꯥꯟ ꯇꯥꯗꯕ ꯃꯤꯁꯨ ꯃꯥꯟꯕꯒꯨꯝ ꯇꯧ, ꯅꯠꯇ꯭ꯔꯒꯅ ꯂꯝꯂꯛꯀꯤ ꯁꯥꯁꯨ ꯃꯥꯟꯕꯒꯨꯝ ꯇꯧ ꯀꯌꯥ ꯑꯃꯅ ꯃꯌꯣꯝ ꯃꯌꯣꯝ ꯌꯣꯝꯁꯤꯟꯅꯔꯒ ꯃꯍꯥꯛꯅ ꯇꯣꯡꯂꯛꯈꯤꯕ ꯁꯒꯣꯜꯗꯣ ꯃꯆꯦꯠ ꯃꯆꯦꯠ ꯁꯦꯠꯇꯅ ꯁꯔꯨ ꯉꯥꯛꯇ ꯉꯥꯏ ꯐꯥꯎꯕ ꯆꯥꯅꯔꯝꯂꯤꯕ ꯍꯥꯏꯗꯨꯅ ꯃꯈꯣꯏ ꯃꯁꯦꯜ ꯉꯨꯔꯨꯡ ꯉꯨꯔꯨꯡꯁꯨ ꯉꯥꯡꯅꯔꯤ꯫ ꯃꯅꯤ ꯈꯪꯂꯤ, ꯃꯍꯥꯛꯅ ꯆꯤꯡꯅꯔꯤꯕꯁꯤ ꯁꯦꯡꯂꯦꯗꯅ ꯑꯁꯤꯗꯤ ꯑꯗꯨꯅ꯫ ꯃꯗꯨꯗꯒꯤ ꯃꯍꯥꯛ ꯃꯈꯣꯏꯒ ꯑꯣꯟꯁꯤꯟꯅꯔꯨꯕ ꯌꯥꯕ ꯅꯠꯇꯦꯗꯅ ꯃꯍꯥꯛꯅ ꯂꯩꯔꯝꯂꯤꯕ ꯌꯨꯝ ꯃꯆꯥ ꯑꯗꯨꯗꯒꯤ ꯊꯣꯔꯛ ꯃꯈꯣꯡ ꯈꯣꯡꯊꯥꯡ ꯇꯥꯍꯟꯗꯕꯤꯗ ꯌꯨꯝ ꯑꯗꯨꯒꯤ ꯅꯥꯀꯜ ꯑꯣꯏꯔꯞꯅ ꯃꯍꯥꯛ ꯇꯞꯂꯤ ꯇꯞꯂꯤ ꯂꯥꯛꯏ꯫ ꯌꯨꯝ ꯑꯗꯨꯒꯤ ꯅꯥꯀꯜꯗꯨꯗꯒꯤ ꯏꯐꯣꯡ ꯐꯣꯡ ꯎꯔꯤ꯫ ꯃꯕꯨꯛ ꯇꯍꯤ ꯇꯍꯤ ꯀꯪꯕꯤ ꯅꯨꯄꯤ ꯑꯃꯣꯝꯒꯤ ꯁꯕꯥꯟ ꯃꯥꯟꯕꯤ ꯑꯃꯈꯛꯁꯨ ꯃꯈ꯭ꯋꯥꯡ ꯃꯦꯠꯂꯒ ꯂꯦꯞꯄꯒ ꯂꯩꯔꯝꯃꯤ꯫ ꯃꯗꯨ ꯎꯕꯗ ꯃꯅꯤ ꯆꯞ ꯂꯦꯞꯄꯤ꯫ ꯃꯍꯥꯛ ꯐꯛꯂꯥꯡ ꯑꯗꯨꯗ ꯃꯁꯥꯗꯨ ꯄꯥꯛꯁꯤꯜꯂꯒ ꯅꯞꯁꯤꯜꯂꯒ ꯂꯩ꯫ ꯊꯪꯅꯕ ꯃꯤꯀꯨꯞꯇ ꯅꯨꯄꯤꯒꯤ ꯁꯕꯥꯟ ꯃꯥꯟꯕ ꯂꯩꯔꯝꯕꯗꯨꯁꯨ ꯆꯠꯈ꯭ꯔꯦ꯫ ꯃꯗꯨꯗꯒꯤ ꯃꯅꯤ ꯌꯥꯔꯤꯈꯩ ꯊꯨꯅ ꯃꯐꯝ ꯑꯁꯤꯗꯒꯤ ꯅꯥꯟꯊꯣꯛꯍꯧꯗꯕ ꯌꯥꯗꯦ ꯍꯥꯏꯗꯨꯅ ꯄꯥꯛꯊ ꯄꯥꯛꯊ ꯁꯤꯠ ꯁꯤꯠꯇꯅ ꯃꯐꯝ ꯑꯁꯤꯗꯒꯤ ꯊꯣꯛꯈ꯭ꯔꯦ꯫ ꯐꯅꯌꯥꯝ ꯁꯥꯡꯅ ꯊꯣꯛꯈ꯭ꯔꯦ꯫ ꯑꯗꯨꯕꯨ ꯃꯍꯥꯛ ꯀꯔꯤꯒꯤꯗꯃꯛ ꯃꯈꯣꯏꯁꯤꯡ ꯑꯁꯤꯕꯨ ꯀꯤꯅ ꯆꯦꯜꯂꯤꯕ? ꯃꯅꯤꯒꯤ ꯃꯁꯥ ꯑꯁꯤ ꯄꯤꯖꯈ꯭ꯔꯤꯕ ꯆꯤꯟꯖꯥꯛ ꯑꯗꯨꯅ ꯃꯔꯝ ꯑꯣꯏꯔꯒ ꯑꯅꯝ ꯑꯍꯥꯟ ꯏꯆꯨꯁꯨ ꯃꯄꯥꯡꯒꯜ ꯏꯁꯣꯟ ꯁꯣꯟꯊꯔꯕꯅꯤ꯫ ꯃꯗꯨꯅ ꯃꯍꯥꯛ ꯑꯀꯤꯕ ꯑꯃ ꯄꯣꯛꯂꯗꯨꯅ ꯃꯊ꯭ꯋꯥꯏꯇꯕꯨ ꯍꯤꯡꯂꯕꯗꯤ ꯍꯥꯏꯗꯨꯅ ꯊꯣꯛꯂꯛꯈꯤꯕꯅꯤ꯫ ꯎꯆꯤꯟ ꯅꯥꯆꯤꯟꯅ ꯃꯐꯝꯗꯨꯗꯒꯤ ꯃꯅꯤ ꯅꯥꯟꯗꯤꯅ ꯊꯣꯔꯛꯂꯤ꯫ ꯐꯅꯌꯥꯝ ꯁꯥꯡꯅ ꯂꯥꯛꯂꯦ ꯍꯥꯏꯔꯕ ꯀꯥꯟꯗ ꯄꯨꯡꯃꯝ ꯃꯝꯁꯤꯜꯂꯛꯂꯤ꯫ ꯅꯨꯃꯤꯗꯥꯡꯒꯤ ꯃꯇꯝ ꯑꯣꯏꯁꯤꯜꯂꯛꯂꯤ꯫ ꯃꯅꯤ ꯁꯣꯔ ꯃꯄꯤ ꯍꯣꯟꯅ ꯎꯖꯥꯎ ꯎꯔꯦꯜ ꯑꯃꯈꯛ ꯊꯤꯅ ꯎꯖꯥꯎ ꯎꯔꯦꯜꯗꯨꯒꯤ ꯃꯊꯛꯇ ꯀꯥꯈꯠꯂꯦ ꯍꯥꯏꯔꯒ ꯃꯍꯥꯛ ꯑꯍꯤꯡ ꯑꯁꯤꯃ ꯌꯥꯔꯦꯛꯅꯕ ꯇꯧꯔꯝꯃꯤ꯫ ꯐꯅꯌꯥꯝ ꯋꯥꯡꯂꯕ ꯆꯥꯎꯔꯕ ꯎꯖꯥꯎ ꯎꯔꯦꯞ ꯆꯨꯝꯂꯕ ꯑꯃꯒꯤ ꯃꯊꯛꯇ ꯀꯥꯈꯠꯂꯦ ꯍꯥꯏꯔꯒ ꯃꯇꯣꯟ ꯌꯧꯕ ꯐꯥꯎꯕ ꯑꯀꯣꯏꯕꯗꯨꯗ ꯃꯍꯥꯛꯅ ꯃꯈꯨꯠ ꯂꯥꯏꯈꯟ ꯊꯥꯅ ꯌꯦꯡꯂꯤ꯫ ꯅꯥꯀꯜ ꯑꯃꯔꯣꯝꯗꯅ ꯀꯝꯗꯧꯔꯤ? ꯑꯃꯥꯏꯕ ꯇꯣꯂꯦꯟ ꯍꯧꯖꯤꯛ ꯐꯥꯎꯕ ꯃꯁꯥꯗ ꯁꯃꯤꯜ ꯐꯪꯗ꯭ꯔꯤ꯫ ꯃꯍꯥꯛꯅ ꯂꯩꯔꯤꯕꯁꯤꯒꯤ ꯑꯀꯣꯏꯕꯗ ꯈꯣꯌꯨꯝ ꯐꯠꯇꯕ ꯌꯥꯏ ꯇꯝꯕꯗꯣ ꯂꯩꯔꯤ ꯍꯥꯏꯕꯁꯤ ꯃꯁꯥꯅ ꯈꯪꯖꯔꯝꯗꯦ꯫ ꯑꯃꯥꯏꯕ ꯇꯣꯂꯦꯟ ꯃꯍꯥꯛ ꯈꯣꯌꯨꯝ ꯂꯥꯏꯃꯤꯠ ꯊꯥꯜꯂꯒ ꯌꯦꯡꯂꯝꯕꯗꯒꯤ ꯃꯃꯤꯠ ꯐꯠ ꯄꯥꯡꯊꯣꯔꯛꯏ꯫ ꯄꯥꯡꯊꯣꯔꯛꯄ ꯃꯇꯝꯗ ꯃꯍꯥꯛꯅ ꯂꯩꯔꯝꯂꯤꯕ ꯆꯤꯡꯗꯣꯜ ꯑꯁꯤ ꯃꯩꯈꯨ ꯉꯧꯔꯨꯅꯕ ꯀꯌꯥꯅ ꯋ꯭ꯔꯪ ꯋ꯭ꯔꯪ ꯀꯥꯔꯒ ꯂꯩꯔꯝꯂꯤꯕꯗꯨ ꯇꯣꯂꯦꯟ ꯎꯔꯤ꯫ ꯇꯣꯂꯦꯟ ꯑꯐꯤꯡ ꯑꯐꯥꯏ ꯑꯣꯏꯅ ꯐꯠ ꯂꯥꯎꯅ ꯅꯣꯡꯃꯗꯣꯜ ꯑꯇꯤꯌꯥ ꯊꯛꯇ ꯄꯥꯏꯈꯠꯄꯅꯤ꯫ ꯃꯍꯥꯛꯅ ꯍꯦꯛ ꯄꯥꯏꯈꯠꯄꯒ ꯃꯍꯥꯛꯀꯤ ꯃꯁꯥꯁꯤ ꯌꯥꯟꯒꯗꯕꯒꯤ ꯊꯥꯡ ꯁꯥꯡ ꯃꯨꯁꯤꯟ ꯃꯨꯔꯕ ꯑꯃꯈꯛꯅ ꯍꯥꯏꯔꯛꯈꯤꯕꯗꯨ ꯇꯣꯂꯦꯟ ꯎꯏ꯫ ꯑꯗꯨꯕꯨ ꯃꯍꯥꯛꯅ ꯊꯨꯅ ꯅꯣꯡꯃꯗꯣꯜ ꯑꯇꯤꯌꯥ ꯊꯛꯇ ꯄꯥꯏꯈꯠꯍꯧꯕꯅ ꯊꯥꯡꯅ ꯍꯥꯏꯔꯛꯈꯤꯕꯗꯨ ꯃꯉꯣꯟꯗ ꯁꯣꯛꯄ ꯊꯦꯡꯕ ꯉꯝꯍꯧꯗ꯭ꯔꯦ꯫ ꯇꯣꯂꯦꯟ ꯇꯨ ꯈꯪꯆꯨꯡ ꯆꯨꯡꯕꯅꯤ꯫ ꯐꯅ ꯌꯥꯝ ꯋꯥꯡꯅ ꯄꯥꯏꯈꯠꯂꯛꯂꯤ꯫ ꯊꯥꯕꯜꯅꯤ ꯐꯤꯉꯧ ꯐꯥꯎꯔꯕꯅꯤꯅ ꯄꯨꯡꯉꯥꯟ ꯉꯥꯟꯅ ꯎꯏ, ꯆꯤꯡꯗꯣꯜꯒ ꯑꯣꯏꯕꯅꯤ꯫ ꯀꯔꯤꯅꯣ ꯁꯤꯗꯤ? ꯈꯣꯌꯨꯝ ꯐꯠꯇꯕ ꯌꯥꯏ ꯇꯝꯕꯅ ꯃꯐꯝ ꯑꯁꯤꯗ ꯁꯥ ꯃꯌꯣꯡ ꯌꯥꯔꯛꯂꯕ? ꯑꯩꯕꯨ ꯍꯥꯠꯀꯦꯗꯅ ꯍꯣꯠꯅꯔꯛꯂꯕ? ꯀꯔꯝ ꯇꯧꯅ ꯑꯩꯒꯤ ꯏꯅꯥꯛ ꯇꯝꯅ ꯃꯍꯥꯛꯅ ꯂꯥꯛꯂꯤꯕꯅꯣ? ꯏꯆꯥ ꯅꯨꯄꯤ ꯃꯌꯣꯝꯕꯤ ꯑꯃꯗꯤ ꯁꯥꯐꯕꯗꯨꯅ ꯃꯐꯝ ꯈꯪꯗꯅ ꯃꯥꯡꯈ꯭ꯔꯕꯅꯤꯅ ꯃꯈꯣꯏꯒꯤ ꯈꯣꯡꯒꯨꯜ ꯂꯤꯒꯗꯕꯁꯤ ꯀꯛꯉꯥꯎꯅꯔꯗꯅ ꯑꯩꯒꯤ ꯈꯣꯡꯒꯨꯜ ꯑꯣꯏꯅ ꯂꯤꯔꯛꯂꯤꯕ ꯑꯣꯏꯔꯦ꯫ ꯈꯪꯒꯅꯤꯗꯅ ꯅꯪ ꯉꯁꯤꯗꯤ ꯑꯩꯅ ꯀꯤꯗꯨꯅ ꯆꯦꯟꯒꯗꯕ ꯂꯩꯇꯦ꯫ ꯍꯩ, ꯍꯥ, ꯍꯩ ꯍꯥꯏꯗꯨꯅ ꯑꯃꯥꯏꯕ ꯇꯣꯂꯦꯟ ꯃꯈꯨꯠ ꯁꯠ ꯇꯤꯡꯊꯣꯛꯄꯒ ꯃꯈꯨꯠ ꯑꯁꯤꯗ ꯃꯤꯇ꯭ꯔꯪꯒꯤ ꯃꯁꯛ ꯑꯣꯏꯅ ꯃꯍꯥꯛꯅ ꯅꯨꯡꯁꯤꯠꯂꯛꯇ ꯂꯣꯠꯇꯨꯅ ꯊꯝꯂꯝꯕ ꯈꯨꯠꯂꯥꯏ ꯑꯃꯈꯛ ꯖꯔ ꯖꯔ ꯊꯣꯔꯛꯂꯤ꯫ ꯈꯨꯠꯂꯥꯏ ꯑꯁꯤ ꯍꯦꯛ ꯌꯦꯡꯕꯗ ꯆꯩꯔꯣꯡꯒꯤ ꯃꯁꯛ ꯑꯣꯏꯅꯁꯨ ꯇꯧꯏ꯫ ꯃꯁꯤꯜ ꯑꯍꯨꯝ ꯁꯥꯡꯅ ꯁꯥꯡꯅ ꯄꯥꯜꯂꯤ, ꯀꯣꯟꯇꯛꯅ ꯐꯧ ꯌꯩꯅꯕ ꯆꯩꯔꯣꯡ ꯑꯗꯨꯃꯛꯅꯤ꯫ ꯃꯗꯨ ꯄꯥꯏꯔꯦ ꯍꯥꯏꯔꯒ ꯃꯥꯂꯦꯝ ꯂꯩꯃꯥꯏꯗ ꯐꯟ ꯆꯣꯡꯊꯔꯛꯏ ꯃꯍꯥꯛꯅ ꯐꯝꯂꯝꯕ ꯃꯐꯝ ꯑꯗꯨꯗ꯫ ꯑꯗꯨꯒ ꯑꯀꯣꯏꯕꯗꯨ ꯍꯦꯛꯇꯃꯛ ꯐꯔ ꯐꯔ ꯍꯥꯏꯕ ꯍꯧꯔꯛꯄꯅꯤ꯫ ꯃꯩꯈꯨꯁꯤꯡ ꯑꯗꯨꯁꯨ ꯑꯃꯥꯏꯕ ꯇꯣꯂꯦꯟ ꯃꯁꯤꯜꯅ ꯐꯨ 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 ꯍꯥꯏꯗꯨꯅ ꯅꯨꯡꯁꯤꯠ ꯀꯟꯅ ꯀꯥꯝꯊꯣꯔꯛꯄꯗ ꯃꯌꯥꯗꯒꯤ ꯂꯣꯏꯅꯃꯛ ꯃꯐꯝ ꯑꯁꯤꯗꯒꯤ ꯆꯦꯡꯃꯥꯡ ꯃꯥꯡꯈ꯭ꯔꯦ꯫ ꯈꯣꯏꯃꯨ ꯐꯠꯇꯕ ꯌꯥꯏꯇꯃꯒꯤ ꯃꯃꯤ ꯇꯣꯂꯦꯟꯅ ꯎꯕ ꯐꯪꯂꯝꯗꯦ꯫ ꯆꯠꯆꯥ, ꯑꯩꯅ ꯐꯝꯂꯝꯂꯤꯕ ꯃꯐꯝ ꯑꯁꯤꯕꯨ ꯇꯥꯟꯈꯥꯏꯔꯒ ꯃꯍꯥꯛꯅ ꯑꯩꯕꯨ ꯍꯥꯠꯅꯅꯕ ꯍꯣꯠꯅꯔꯝꯂꯤꯕꯅꯤꯅꯦ꯫ ꯑꯗꯨꯕꯨ ꯍꯧꯖꯤꯛꯇꯤ ꯀꯔꯤ ꯁꯥꯔꯤ? ꯅꯪꯅ ꯉꯝꯂꯕ꯭ꯔꯥꯗꯣ? ꯀꯔꯤꯁꯨ ꯅꯠꯇꯕ ꯈꯣꯌꯨꯝ ꯇꯝꯊꯤꯔꯕ ꯌꯥꯏꯇꯝꯕ ꯅꯍꯥꯛꯅ ꯑꯩꯕꯨ ꯁꯤꯡꯅꯕ ꯁꯥꯔꯤ꯫ ꯅꯪꯅ ꯈꯪꯒꯗꯕꯗꯤ ꯑꯩ ꯑꯁꯤ ꯑꯃꯥꯏꯕ ꯇꯣꯂꯦꯟ꯫ ꯅꯍꯥꯛꯇꯤ ꯑꯩꯒꯤ ꯂꯥꯏꯕꯛꯇ, ꯑꯩꯒꯤ ꯈꯨꯠꯇ ꯏꯆꯝ ꯆꯝꯅ ꯈꯨꯗꯨꯝ ꯆꯟꯕ ꯉꯝꯃꯨ ꯍꯥꯏꯗꯅ ꯃꯄꯨ ꯃꯍꯥꯛꯅ ꯇꯝꯕꯤꯔꯝꯗꯕꯅ, ꯑꯩꯒ ꯅꯪꯒ ꯁꯥ ꯃꯌꯣꯡ ꯌꯥꯕꯗ ꯅꯪꯕꯨ ꯃꯥꯏꯊꯤꯕ ꯄꯤꯕ ꯉꯝꯕ ꯈꯨꯠꯂꯥꯏ ꯑꯃ ꯑꯩꯉꯣꯟꯗ ꯃꯊꯧ ꯇꯥꯕꯒꯤ ꯋꯥꯅꯤ꯫ ꯅꯠꯇ꯭ꯔꯕꯗꯤ ꯁꯥ ꯃꯄꯥꯡꯒꯜ ꯃꯥꯌꯣꯛꯅꯕꯗ ꯃꯨꯛꯅꯥꯕꯨ ꯂꯪꯈꯠꯀꯦꯔꯥ, ꯁꯥ ꯃꯄꯥꯡꯒꯜ ꯃꯥꯌꯣꯛꯅꯒꯦꯔꯥ, ꯑꯣꯏꯔꯝꯕ ꯇꯥꯔꯕꯗꯤ ꯅꯍꯥꯟꯅ ꯅꯍꯥꯛ ꯂꯣꯏꯔꯝꯂꯒꯗꯕꯅꯤ꯫ ꯁꯤ ꯍꯥꯏꯗꯨꯅ ꯇꯣꯂꯦꯟ ꯃꯁꯤꯜꯗꯨ ꯁꯣꯟꯅ ꯆꯩꯔꯣꯡ ꯃꯥꯟꯕ ꯈꯨꯠꯂꯥꯏꯗꯨ ꯄꯥꯏꯔꯒ ꯑꯀꯣꯏꯕꯗꯨꯗ ꯀꯣꯏꯅ ꯀꯣꯏꯅ ꯌꯦꯡꯂꯤ꯫ ꯇꯣꯂꯦꯟ ꯈꯪꯂꯦ, ꯃꯍꯥꯛꯀꯤ ꯃꯅꯥꯛꯇꯒꯤ ꯌꯥꯏꯇꯝꯕꯁꯤ ꯃꯥꯡꯈ꯭ꯔꯦ, ꯁꯥꯊꯨꯛꯈ꯭ꯔꯦ ꯍꯥꯏꯕꯗꯨ꯫ ꯃꯗꯨꯃꯛꯅ ꯑꯃꯨꯛ ꯅꯤꯡꯁꯥ ꯁꯣꯔ ꯍꯟꯖꯤꯟꯅ ꯃꯍꯥꯛꯅ ꯐꯝꯂꯤꯕ ꯃꯐꯝ ꯑꯗꯨꯗ ꯈꯣꯡꯒ꯭ꯔꯥꯏ ꯇꯥꯅ ꯐꯝꯊꯔꯛꯏ꯫ ꯆꯩꯔꯣꯡ ꯑꯁꯤ ꯏꯅꯥꯛꯇ ꯊꯝꯂꯒꯦ꯫ ꯍꯟꯗꯛꯃꯨꯛꯀ ꯂꯝ ꯍꯦꯜꯂꯕꯗꯤ ꯇꯥꯅ ꯇꯥꯅꯗꯅ ꯀꯟꯒꯗꯕꯅꯤ꯫ ꯑꯩꯅ ꯄꯥꯏꯔꯤꯕ ꯆꯩꯔꯣꯡ ꯑꯁꯤꯒꯤ ꯃꯇꯤꯛ ꯃꯌꯥꯏ ꯅꯍꯥꯛ ꯈꯪꯒꯅꯤ꯫ ꯃꯁꯤꯅ ꯑꯃꯨꯛ ꯑꯃꯨꯛ ꯀꯟꯕꯗ ꯅꯍꯥꯛꯀꯤ ꯄꯨꯟꯁꯤ ꯇꯥꯡꯗꯝ ꯑꯃꯃꯛ ꯇꯠꯀꯗꯧꯔꯤꯕꯅꯤ ꯍꯥꯏꯕꯁꯤ ꯈꯪꯗꯦ꯫ ꯑꯁꯤꯒꯤ ꯆꯩꯅꯥꯈꯣꯜꯅ ꯆꯥꯎꯔꯕ ꯆꯤꯡꯗꯨꯝ ꯑꯃꯅ ꯏꯁꯥ ꯏꯅꯝꯗ ꯅꯥꯟꯊꯔꯛꯄꯒꯨꯝꯅ ꯆꯩꯅꯥꯈꯣꯜ ꯐꯥꯎꯒꯗꯧꯔꯤꯕꯅꯤ꯫ ꯏꯌꯥ, ꯂꯛꯆꯩꯗ꯫ ꯈꯖꯤꯛꯇꯗ ꯉꯥꯏꯕꯅꯤ, ꯅꯪ ꯃꯥꯡꯂꯝꯗ꯭ꯔꯕꯗꯤ ꯈꯪꯒꯗꯧꯅꯤꯀꯣ ꯍꯥꯏꯗꯨꯅ ꯇꯣꯂꯦꯟ ꯃꯆꯤꯜꯗ ꯁꯣꯟꯅ ꯂꯥꯏꯃꯤꯠ ꯃꯈꯥ ꯇꯥꯅ ꯊꯥꯟꯊꯈ꯭ꯔꯦ꯫ ꯃꯆꯥꯅꯨꯄꯤ ꯃꯌꯣꯝꯕꯤ ꯑꯃꯗꯤ ꯁꯥꯐꯕꯒꯤ ꯂꯤꯈꯨꯜ ꯑꯁꯤꯕꯨꯅꯤ ꯃꯍꯥꯛꯅ ꯂꯥꯏꯃꯤꯠ ꯊꯥꯜꯂꯒ ꯌꯦꯡꯂꯤꯕ꯫ ꯂꯝꯕꯤ ꯑꯅꯤꯁꯨ ꯐꯥꯠꯈ꯭ꯔꯕꯅꯤ, ꯃꯈꯣꯏ ꯑꯅꯤꯃꯛ ꯊꯣꯛꯂꯛꯄ ꯌꯥꯅꯅꯕ ꯍꯥꯏꯗꯅ ꯃꯗꯨꯃꯗꯤ ꯃꯈꯣꯏ ꯑꯅꯤꯅ ꯊꯤꯖꯕ ꯇꯥꯔꯦ꯫ ꯅꯥꯀꯜ ꯑꯃꯔꯣꯝꯗꯅ ꯀꯝꯗꯧꯔꯤ? ꯁꯥꯐꯕ ꯅꯣꯡꯂꯩ ꯅꯨꯡꯁꯤꯠ ꯀꯟꯅ ꯇꯧꯔꯝꯕꯗꯣ ꯍꯧꯖꯤꯛ ꯐꯈ꯭ꯔꯕ ꯀꯥꯟꯁꯤꯗ ꯏꯁꯥꯒꯣꯜꯒꯤ ꯃꯁꯥ ꯑꯅꯤꯅ ꯃꯍꯥꯛꯄꯨ ꯈꯨꯝꯖꯤꯜꯂꯤꯕꯗꯣ ꯃꯗꯨꯗꯒꯤ ꯃꯀꯣꯛ ꯑꯗꯨ ꯇꯞꯂꯤ ꯇꯞꯂꯤ ꯂꯩꯊꯣꯔꯛꯏ꯫ ꯐꯈ꯭ꯔꯕ꯭ꯔꯥ ꯁꯥꯒꯣꯜ? ꯏꯁ, ꯅꯣꯡꯂꯩ ꯅꯨꯡꯁꯤꯠ ꯑꯃꯠꯇ ꯂꯩꯇ꯭ꯔꯕ꯭ꯔꯥ?" ꯁꯥꯒꯣꯜ ꯑꯗꯨꯁꯨ ꯈꯣꯡꯂꯤ, ꯂꯩꯇ꯭ꯔꯦ, ꯊꯣꯔꯛꯂꯣ ꯍꯥꯏꯕꯒꯤ ꯃꯇꯥꯒꯨꯝꯅ꯫ ꯇꯞꯅ ꯁꯥꯐꯕꯗꯨ ꯊꯣꯔꯛꯂꯤ ꯁꯥꯒꯣꯜ ꯑꯗꯨꯒꯤ ꯃꯁꯥꯗ ꯂꯩꯔꯝꯕꯗꯨꯗꯒꯤ꯫ ꯑꯗꯨꯒ ꯑꯀꯣꯏꯕꯗꯨꯗ ꯌꯦꯡꯉꯤ꯫ ꯅꯣꯡꯅ ꯆꯥꯝꯊꯣꯛꯈꯤꯕꯒꯤ ꯅꯨꯡꯁꯥꯅ ꯁꯥꯔꯪ ꯁꯥꯔꯪ, ꯅꯨꯡꯁꯤꯠꯁꯨ ꯍꯨꯔꯨ ꯍꯨꯔꯨ ꯋꯥꯏꯗꯨꯅ ꯑꯏꯪꯕ ꯀꯌꯥꯁꯨ ꯁꯤꯠꯂꯤ꯫ "ꯁꯥꯒꯣꯜ, ꯀꯌꯥꯗ ꯅꯨꯡꯉꯥꯏꯔꯕ ꯁꯤꯗꯤ꯫ ꯑꯗꯣ ꯑꯩꯈꯣꯏ ꯃꯐꯝ ꯑꯁꯤꯗ ꯀꯨꯏꯅꯗꯤ ꯄꯟꯊꯔꯒꯨꯝꯁꯤ꯫ ꯅꯣꯡꯂꯩ ꯅꯨꯡꯁꯤꯠꯁꯨ ꯐꯈ꯭ꯔꯕꯅꯤꯅ꯫ ꯀꯔꯝ ꯇꯧꯅ ꯃꯐꯝ ꯑꯁꯤꯗꯒꯤ ꯊꯣꯛꯍꯧꯅꯕ ꯍꯥꯏꯕꯗꯣ ꯑꯩꯈꯣꯏ ꯂꯝꯕꯤ ꯌꯦꯡꯂꯁꯤ꯫ ꯍꯧꯖꯤꯛ ꯉꯥꯏꯍꯥꯛꯀꯤ ꯃꯃꯥꯡꯗ ꯇꯧꯈ꯭ꯔꯤꯕ ꯅꯣꯡꯂꯩ ꯅꯨꯡꯁꯤꯠ ꯑꯗꯨꯗꯤ, ꯑꯁ, ꯃꯗꯨꯗ ꯀꯌꯥꯝ ꯀꯨꯏꯅꯕꯨ ꯁꯥ ꯃꯌꯨꯡ ꯌꯥꯕ ꯉꯝꯗꯧꯔꯤꯕꯅꯣ? ꯑꯣꯟꯊꯣꯛꯅ ꯀꯟꯈ꯭ꯔꯦꯗꯀꯣ꯫ ꯄꯥꯛꯂꯕ ꯏꯁꯤꯡ ꯏꯄꯥꯛ ꯏꯔꯩ ꯑꯁꯤꯅ ꯀꯌꯥꯒꯤ ꯃꯇꯤꯛ ꯁꯞꯇ꯭ꯔ ꯀꯜꯂꯤꯕ꯫ ꯂꯧ ꯁꯥꯒꯣꯜ, ꯅꯪꯅ ꯄꯨꯅꯤꯡꯕ ꯃꯥꯏꯀꯩ ꯇꯝꯅ ꯑꯩꯕꯨ ꯄꯨꯔꯣ꯫ ꯃꯤꯔꯝꯂꯦꯟ ꯑꯁꯤꯗꯒꯤ ꯊꯣꯛꯈꯤꯅꯕꯁꯨ ꯑꯩꯈꯣꯏ ꯀꯟꯅ ꯍꯣꯠꯅꯗꯕ ꯌꯥꯗꯕꯅꯤ꯫" ꯁꯣꯝꯅ ꯃꯈꯣꯏ ꯑꯅꯤꯗꯨ ꯑꯃꯨꯛ ꯄꯥꯏꯔꯒ ꯃꯌꯣꯝꯕꯤ ꯍꯣꯏꯅ ꯄꯥꯏꯈ꯭ꯔꯤꯕ ꯃꯥꯏꯀꯩ ꯑꯗꯣꯝ ꯇꯝꯅ ꯂꯥꯛꯏ꯫ ꯃꯈꯣꯏꯅꯗꯤ ꯃꯌꯣꯝꯕꯤ ꯑꯁꯤꯗ ꯂꯩ ꯍꯥꯏꯕꯁꯤ ꯈꯪꯖꯕ ꯅꯠꯇꯦ꯫ ꯑꯃꯔꯣꯝꯗꯅ ꯏꯁꯥꯒꯣꯜ ꯑꯗꯨꯒꯤ ꯃꯊꯥꯗꯒꯤ ꯃꯌꯣꯝꯕꯤꯗꯨ ꯃꯉꯛ ꯊꯤꯟꯗꯣꯔꯛꯂꯦ ꯍꯥꯏꯔꯒ ꯃꯍꯥꯛꯁꯨ ꯆꯞ ꯃꯥꯟꯅꯅ ꯊꯣꯔꯛꯂꯤ꯫ ꯏꯁꯥꯒꯣꯜ ꯑꯗꯨꯁꯨ ꯃꯊꯨꯝ ꯃꯃꯥꯏ ꯈꯟꯗꯣꯛꯅ ꯃꯌꯣꯝꯕꯤ ꯑꯁꯤꯗ ꯏꯪꯒꯤꯠ ꯄꯤꯔꯤ꯫ "ꯃꯐꯝ ꯑꯁꯤꯗꯒꯤ ꯑꯩꯈꯣꯏ ꯊꯥꯗꯣꯛꯅꯕ ꯇꯧꯔꯁꯤ, ꯃꯁꯤꯗ ꯀꯨꯏꯅ ꯂꯩꯊꯕ ꯐꯠꯇꯦ" ꯍꯥꯏꯗꯨꯅ ꯍꯥꯏꯔꯤ꯫ ꯃꯌꯣꯝꯕꯤꯅꯗꯤ, "ꯏꯁꯥꯒꯣꯜ, ꯑꯩꯈꯣꯏꯅ ꯂꯝꯕꯤꯁꯨ ꯈꯪꯗꯦ, ꯀꯔꯝꯅ ꯃꯐꯝꯁꯤꯗꯒꯤ ꯊꯣꯛꯀꯗꯧꯔꯤꯕꯅꯣ? ꯅꯍꯥꯛꯅꯗꯤ ꯈꯪꯂꯝꯒꯅꯤ, ꯃꯃꯥꯡꯒꯤ ꯃꯇꯝꯗ ꯂꯥꯏꯔꯝꯂꯦꯟ ꯃꯤꯔꯝꯂꯦꯟ ꯑꯁꯤ ꯉꯥꯏꯍꯥꯛ ꯂꯩꯇ ꯐꯥꯎꯗꯨꯅ ꯁꯥꯟꯅꯕ ꯉꯝꯂꯝꯂꯤꯕ ꯅꯍꯥꯛꯅꯤ꯫" ꯁꯥꯒꯣꯜ ꯑꯗꯨꯁꯨ ꯃꯍꯥꯛꯁꯨ ꯈꯪꯗꯦ ꯍꯥꯏꯕꯒꯤ ꯃꯇꯥꯒꯨꯝꯅ ꯃꯌꯣꯝꯕꯤꯗ ꯏꯪꯒꯤꯠ ꯄꯤꯔꯝꯃꯤ꯫ ꯃꯗꯨꯗꯒꯤ ꯃꯈꯣꯏ ꯑꯅꯤꯃꯛꯇꯣ ꯑꯁꯨꯝꯅ ꯃꯁꯥ ꯀꯟꯗꯣꯛꯇꯨꯅ ꯂꯩꯔꯝꯕꯗꯒꯤ ꯃꯌꯣꯝꯕꯤꯒꯤ ꯁꯥꯒꯣꯜ ꯑꯁꯤꯗꯤ ꯃꯃꯤꯠ ꯁꯥꯅ ꯍꯧꯖꯤꯛ ꯎꯕ ꯉꯝꯗ꯭ꯔꯕꯅꯤ, ꯉꯧꯗꯣꯡ ꯊꯨꯡꯕꯒꯨꯝꯅ ꯃꯃꯤꯠꯇꯨ ꯇꯧꯈ꯭ꯔꯕꯅꯤꯅ ꯃꯗꯨꯒꯤ ꯃꯊꯛꯇ ꯇꯣꯡꯂꯦ ꯍꯥꯏꯔꯒ ꯁꯨꯝ ꯑꯁꯨꯝ ꯈꯥ ꯃꯥꯏꯀꯩ ꯄꯥꯡꯅ ꯄꯥꯏꯗꯨꯅ ꯆꯠꯈ꯭ꯔꯕꯅꯤ꯫ ꯃꯌꯣꯝꯕꯤꯅ ꯄꯥꯏꯈꯤꯕꯅ ꯑꯃꯨꯛ ꯈꯔ ꯍꯥꯜꯂꯦ ꯁꯥꯐꯕ ꯍꯣꯏꯅ ꯂꯥꯛꯂꯤꯕꯗꯨꯗꯒꯤ꯫ ꯑꯗꯨꯕꯨ ꯁꯥꯐꯕꯒꯤ ꯏꯁꯥꯒꯣꯜ ꯑꯁꯤꯅꯗꯤ ꯂꯥꯞꯅ ꯃꯍꯥꯛꯀ ꯃꯑꯣꯡ ꯃꯇꯧ ꯃꯥꯟꯅꯕ ꯏꯁꯥꯒꯣꯜ ꯑꯃ ꯄꯥꯏꯈ꯭ꯔꯤꯕꯗꯨ ꯎꯍꯧꯔꯝꯃꯤ꯫ ꯑꯗꯨꯕꯨ ꯂꯥꯏꯕꯛ ꯊꯤꯕꯅ ꯃꯊꯛꯇ ꯃꯌꯣꯝꯕꯤ ꯇꯣꯡꯂꯤꯕꯗꯨꯃꯗꯤ ꯃꯍꯥꯛ ꯎꯔꯝꯗꯦ꯫ ꯃꯌꯣꯝꯕꯤ ꯅꯣꯟꯊꯔꯒ ꯏꯁꯥꯒꯣꯜꯒꯤ ꯃꯅꯝ ꯑꯗꯨꯗ ꯃꯈꯨꯠ ꯑꯅꯤꯅ ꯁꯦꯠꯅ ꯄꯥꯏꯔꯒ ꯇꯣꯡꯕꯅ ꯃꯔꯝ ꯑꯣꯏꯔꯒ ꯃꯗꯨꯒꯤ ꯃꯥꯏꯀꯩ ꯇꯝꯅ ꯀꯟꯅ ꯌꯥꯡꯅ ꯇꯥꯟꯅꯔꯛꯏ꯫ ꯁꯥꯕꯕꯁꯨ ꯈꯪꯍꯧꯗꯅ ꯇꯞꯂꯤ ꯇꯞꯂꯤ ꯄꯥꯏꯔꯝꯕꯗꯒꯤ ꯃꯍꯥꯛꯀꯤ ꯁꯥꯒꯣꯜꯁꯤꯅ ꯌꯥꯡꯅ ꯄꯥꯏꯈꯠꯈꯤꯕꯗꯨꯗ ꯃꯁꯥꯗꯣ ꯇꯥꯒꯦ ꯃꯇꯨꯡ ꯑꯗꯣ ꯅꯥꯎꯈꯨꯠꯀ ꯐꯔ ꯐꯔ ꯍꯥꯏꯕꯅꯤ꯫ "ꯀꯔꯤꯅꯣꯅꯦ ꯃꯁꯤꯒꯤ ꯁꯥꯒꯣꯜꯁꯤꯅ ꯇꯧꯔꯤꯕꯁꯤꯕꯨ? ꯑꯩꯕꯨ ꯍꯥꯠꯂꯒꯦ ꯍꯥꯏꯔꯤꯕ꯭ꯔꯣ? ꯇꯞꯅ ꯄꯥꯏꯌꯨ ꯀꯩꯗꯧꯔꯕꯒꯦ? ꯑꯁ, ꯈꯖꯤꯛꯇꯪ ꯇꯞꯅ ꯄꯥꯏꯕ ꯀꯩꯗꯧꯕꯒꯦ ꯅꯪꯕꯣ?" ꯁꯨꯝ ꯁꯨꯝ ꯄꯥꯏꯔꯛꯏ꯫ ꯑꯃ ꯑꯗꯨꯗꯤ ꯆꯥꯡ ꯑꯃꯗ ꯄꯥꯏꯔꯤꯕꯅꯤ꯫ ꯁꯥꯕꯕꯒꯤ ꯁꯥꯒꯣꯜ ꯑꯗꯨ ꯈꯪꯄꯥꯏ ꯄꯥꯏꯁꯤꯜꯂꯛꯂꯦ ꯍꯥꯏꯔꯒ ꯃꯅꯥꯛ ꯌꯧꯁꯤꯟꯈꯤꯕ ꯈꯪꯍꯧꯗꯦ꯫ ꯃꯌꯣꯝꯕꯤꯒꯤ ꯁꯥꯒꯣꯜ ꯑꯗꯨꯅ ꯈꯔ ꯃꯊꯛ ꯆꯈꯠꯅ ꯄꯥꯏ, ꯁꯥꯕꯕꯒꯤꯗꯨꯅ ꯈꯔ ꯃꯈꯥ ꯆꯠꯊꯔꯒ ꯄꯥꯏ꯫ ꯁꯥꯕꯕ ꯃꯃꯤꯠꯇꯨꯅ ꯎꯔꯤ, ꯃꯍꯥꯛꯀꯤ ꯂꯋꯥꯏ ꯂꯤꯟꯐꯨ ꯃꯄꯥ ꯈꯖꯤꯛꯇꯪ ꯂꯥꯞꯈꯠꯂꯒ ꯄꯥꯏꯔꯤꯕ ꯃꯍꯥꯛꯀꯤ ꯏꯁꯥꯒꯣꯜꯁꯤꯒ ꯆꯞ ꯃꯥꯟꯅꯕꯗꯨ꯫ ꯃꯗꯨ ꯎꯕꯗ ꯃꯍꯥꯛ ꯄꯨꯡꯉꯛ ꯉꯛꯄꯅꯤ꯫ ꯃꯐꯝ ꯑꯁꯤꯗ ꯀꯔꯝꯅ ꯏꯁꯥꯒꯣꯜ ꯑꯃ ꯂꯩꯔꯝꯒꯗꯧꯔꯤꯕꯅꯣ ꯍꯥꯏꯗꯅ꯫ "ꯀꯔꯤ? ꯀꯗꯥꯏꯗꯒꯤ ꯏꯁꯥꯒꯣꯜꯅꯣ ꯃꯁꯤꯗꯤ? ꯎꯔꯕ꯭ꯔꯥ? ꯎꯔꯕ꯭ꯔꯥ, ꯏꯁꯥꯒꯣꯜ? ꯃꯁꯤꯕꯨ ꯅꯍꯥꯛꯀ ꯆꯞ ꯃꯥꯟꯅꯕ ꯀꯗꯥꯏꯗꯒꯤ ꯑꯣꯏꯗꯧꯔꯤꯕꯅꯣ? ꯑꯩꯕꯨ ꯃꯁꯤꯒꯤ ꯏꯁꯥꯒꯣꯜꯁꯤꯕꯨ?" ꯍꯥꯏꯗꯅ ꯈꯜꯂꯤꯉꯩꯗ, ꯅꯨꯄꯤ ꯑꯃꯒꯤ ꯃꯈꯣꯡ ꯏꯁꯥꯒꯣꯜꯒꯤ ꯅꯥꯀꯜ ꯅꯥꯝꯃꯗ ꯇꯣꯡꯂꯒ ꯍꯥꯏꯊꯔꯛꯂꯒ ꯐ꯭ꯔꯦ ꯐ꯭ꯔꯦ ꯍꯥꯏꯔꯤꯕꯗꯨ ꯎꯕꯗ ꯁꯥꯕꯕ ꯈꯪꯄ꯭ꯔꯦꯛ ꯈꯪ꯫ ꯈꯣꯡꯅꯝ ꯑꯁꯤ ꯃꯍꯥꯛꯀꯤ ꯅꯨꯡꯁꯤꯖꯔꯕꯤ ꯃꯌꯣꯝꯕꯤꯒꯤ ꯈꯣꯡꯅꯝꯒ ꯆꯞ ꯃꯥꯟꯅꯔꯝꯕꯗꯨꯗ, "ꯏꯁꯥꯒꯣꯜ, ꯈꯔ ꯃꯊꯛ ꯆꯈꯠꯅ ꯄꯥꯏꯌꯨ!" ꯐ꯭ꯔꯪ ꯂꯥꯎꯅ ꯃꯊꯛ ꯍꯦꯛ ꯆꯈꯠꯄꯒ, ꯃꯌꯣꯝꯕꯤꯒꯤ ꯏꯁꯥꯒꯣꯜ ꯑꯗꯨꯁꯨ ꯃꯌꯣꯝꯕꯤ ꯎꯗ꯭ꯔꯤꯉꯩꯗ ꯂꯩꯆꯤꯜ ꯃꯣꯡꯐꯥꯏ ꯃꯔꯛꯇ ꯍꯨꯠ ꯂꯥꯎꯅ ꯂꯩꯁꯤꯟꯈ꯭ꯔꯦ꯫ "ꯆꯠꯆꯥ, ꯈꯖꯤꯛꯇꯗ ꯂꯥꯛꯆꯩꯗ, ꯍꯩ ꯃꯇꯨꯡ ꯏꯅꯧ ꯃꯍꯥꯛꯀꯤ ꯈꯣꯡꯒꯨꯜ ꯂꯤꯌꯨ ꯏꯁꯥꯒꯣꯜ!" ꯁꯨꯝꯅ ꯂꯩꯆꯤꯜ ꯅꯣꯡꯐꯥꯏ ꯑꯉꯧꯕ ꯃꯔꯛ ꯑꯗꯨꯗ ꯂꯩ ꯂꯩꯗꯅ ꯄꯥꯏꯕꯗꯨ ꯑꯃꯒꯤ ꯃꯇꯨꯡꯗ ꯑꯃ ꯇꯥꯅꯔꯤ꯫ ꯃꯌꯣꯝꯕꯤꯅ ꯇꯣꯡꯂꯤꯕ ꯏꯁꯥꯒꯣꯜ ꯑꯁꯤꯅꯗꯤ ꯀꯤꯔꯤ꯫ ꯃꯥꯒ ꯆꯞ ꯃꯥꯟꯅꯕ ꯑꯃ ꯂꯥꯛꯂꯤꯕꯁꯤꯁꯨ ꯃꯔꯨꯞ ꯃꯄꯥꯡꯗꯤ ꯑꯣꯏꯔꯔꯣꯏ ꯍꯥꯏꯗꯅ꯫ ꯑꯗꯨꯒ ꯃꯌꯣꯝꯕꯤ ꯑꯁꯤꯅꯁꯨ ꯏꯁꯥꯒꯣꯜ ꯑꯃ ꯂꯥꯛꯂꯤ ꯍꯥꯏꯕꯁꯤ ꯆꯥꯅꯃꯛꯀꯤ ꯎꯔꯝꯗꯦ꯫ ꯃꯍꯥꯛꯇꯤ ꯆꯦꯠꯅ ꯀꯣꯜꯂꯦ ꯍꯥꯏꯔꯒ ꯅꯨꯡꯁꯤꯠꯁꯤ ꯏꯪꯉꯤ ꯍꯥꯏꯗꯨꯅ ꯄꯥꯛꯊꯔꯒ ꯃꯃꯤꯠ ꯎꯏꯔꯨꯝ ꯎꯏꯔꯨꯝ ꯇꯧꯔꯒ ꯂꯩꯈ꯭ꯔꯕꯅꯤ꯫ ꯑꯗꯨꯃꯛ ꯎꯔꯨ ꯎꯔꯨ ꯂꯩꯅ ꯄꯥꯏ꯫ ꯁꯥꯕꯕꯗꯨꯅꯁꯨ, "ꯏꯔꯥ ꯏꯁꯥꯒꯣꯜ, ꯅꯪꯕꯨ ꯃꯁꯤꯒꯤ ꯈꯣꯡꯒꯨꯜ ꯂꯤꯕ ꯉꯝꯂꯣꯏꯗꯧꯔꯤꯕ꯭ꯔꯥꯅꯦ? ꯈꯔ ꯀꯟꯅ ꯄꯥꯏꯁꯤꯜꯂꯨ ꯀꯩꯗꯧꯔꯕꯒꯦ? ꯑꯁ, ꯑꯩꯁꯦ ꯄ꯭ꯔꯥꯟ ꯄ꯭ꯔꯣꯛ ꯄ꯭ꯔꯣꯛ ꯆꯥꯛꯀꯗꯧꯔꯤꯗ꯫ ꯈꯔ ꯀꯟꯅ ꯄꯥꯏꯁꯤꯜꯂꯨ꯫" ꯁꯨꯝꯅ ꯂꯩꯆꯤꯜ ꯅꯣꯡꯐꯥꯏ ꯃꯔꯛꯇ ꯎꯔꯨ ꯎꯔꯨ ꯂꯩꯗꯨꯅ ꯂꯩꯔꯤꯉꯩ, ꯃꯈꯣꯏꯒꯤ ꯃꯃꯥꯡ ꯇꯨꯠ ꯐꯥꯎꯔꯒ ꯌꯥꯡꯅ ꯄꯥꯏꯈ꯭ꯔꯤꯕꯗꯨ ꯎꯔꯦ꯫ ꯃꯗꯨꯗꯒꯤ ꯁꯥꯕꯕ ꯃꯇꯨꯡ ꯑꯣꯏꯔꯞꯅ ꯄꯥꯛꯊꯔꯒ ꯇꯣꯡꯈ꯭ꯔꯤꯕ ꯃꯌꯣꯝꯕꯤꯒꯤ ꯁꯕꯥꯟ ꯆꯞ ꯃꯥꯟꯅꯕꯗꯨꯁꯨ ꯎꯍꯧꯔꯦ꯫ ꯉꯥꯏꯍꯥꯛꯇꯪꯗꯤ ꯃꯍꯥꯛ "ꯀꯔꯤꯅꯣ ꯇꯧꯔꯤꯕꯁꯤꯕꯨ?" ꯍꯥꯏꯗꯅ ꯋꯥꯈꯜ ꯇꯥꯔꯪ ꯆꯠꯂꯒ ꯂꯩꯔꯝꯃꯤ꯫ ꯊꯪꯅꯕ ꯃꯤꯀꯨꯞꯇ, "ꯏꯁꯥꯒꯣꯜ, ꯃꯁꯤꯒꯤ ꯂꯤꯈꯨꯜ ꯂꯤꯒꯗꯕꯅꯤ, ꯌꯥꯝꯅ ꯊꯨꯅ ꯄꯥꯏꯁꯤꯜꯂꯨ꯫ ꯃꯁꯤ ꯑꯩꯒꯤ ꯅꯨꯡꯁꯤꯖꯕꯤ ꯃꯌꯣꯝꯕꯤꯒ ꯆꯞ ꯃꯥꯟꯅꯩ꯫" ꯁꯨꯝꯅ ꯁꯥꯐꯕꯒꯤ ꯁꯥꯒꯣꯜ ꯑꯗꯨꯁꯨ ꯃꯌꯣꯝꯕꯤꯒꯤ ꯃꯥꯏꯀꯩ ꯇꯝꯅ ꯑꯁꯨꯝ ꯑꯁꯨꯝ ꯄꯥꯏꯗꯨꯅ ꯂꯥꯛꯂꯤ꯫ ꯃꯌꯣꯝꯕꯤꯒꯤ ꯁꯥꯒꯣꯜ ꯑꯗꯨꯒ ꯃꯄꯥ ꯆꯞ ꯆꯥꯅꯔꯦ, ꯁꯥꯐꯕ ꯎꯔꯦ꯫ ꯃꯌꯣꯝꯕꯤꯒ ꯆꯞ ꯃꯥꯟꯅꯔꯦ, ꯃꯃꯥꯏ ꯃꯩꯗꯥ ꯃꯁꯛ ꯑꯗꯨꯁꯨ, ꯃꯁꯥꯗꯨꯁꯨ ꯆꯤꯔꯤ ꯌꯥꯡꯒꯪꯕꯒꯨꯝꯅ ꯇꯧꯏ꯫ ꯁꯥꯐꯕ ꯊꯪꯅꯕ ꯃꯤꯀꯨꯞꯇ ꯃꯆꯤꯜꯗꯒꯤ ꯈꯪꯍꯥꯏ ꯈꯪꯖꯤꯟ ꯀꯟꯅ ꯂꯥꯎꯅ ꯍꯥꯏꯗꯣꯛꯈꯤ, "ꯃꯌꯣꯝꯕꯤ!" ꯑꯅꯤꯔꯛ ꯑꯍꯨꯝꯂꯛ ꯀꯧꯏ꯫ ꯃꯃꯩ ꯊꯪꯗ ꯃꯌꯣꯝꯕꯤ ꯑꯗꯨꯁꯨ ꯃꯃꯤꯠ ꯈꯪꯁꯤꯡ ꯁꯤꯡꯂꯛꯄꯗ ꯃꯍꯥꯛꯀꯤ ꯅꯨꯡꯁꯤꯖꯕ ꯁꯥꯐꯕꯒ ꯃꯁꯛ ꯆꯞ ꯃꯥꯟꯅꯕ ꯂꯩꯔꯝꯕꯗꯨꯗ ꯈꯪꯄ꯭ꯔꯦꯛ ꯈꯪꯂꯨꯔꯦ꯫ "ꯏꯃꯥ!" ꯍꯥꯏꯗꯨꯅ ꯃꯍꯥꯛꯅ ꯇꯣꯡꯂꯤꯕ ꯏꯁꯥꯒꯣꯜ ꯑꯗꯨꯗꯒꯤ ꯃꯁꯥꯗꯣ ꯈꯪꯅꯥꯟ ꯅꯥꯟꯊꯔꯒ ꯇꯥꯒꯦꯗꯅ ꯇꯧꯏ꯫ ꯑꯗꯨꯕꯨ ꯁꯥꯐꯕꯅ, "ꯃꯌꯣꯝꯕꯤ, ꯑꯩꯅꯤ, ꯅꯪꯕꯨ ꯊꯤꯕ ꯂꯥꯛꯂꯤꯕꯅꯤ" ꯍꯥꯏꯔꯛꯄꯗꯒꯤ ꯃꯍꯥꯛ ꯃꯈꯨꯠ ꯑꯗꯨ ꯇꯥꯞ ꯐꯥꯈ꯭ꯔꯦ ꯏꯁꯥꯒꯣꯜꯒꯤ ꯅꯥꯀꯜꯗ꯫ ꯃꯗꯨꯗꯒꯤ ꯃꯁꯥꯗꯣ ꯑꯃꯨꯛ ꯂꯩꯈꯠꯂꯛꯂꯦ ꯍꯥꯏꯔꯒ ꯇꯣꯡꯂꯤ꯫ ꯃꯍꯥꯛ ꯑꯉꯛꯄ ꯑꯃꯒ ꯂꯣꯏꯅꯅ ꯃꯌꯥ ꯀꯥꯅ ꯁꯥꯐꯕꯁꯤꯗ ꯑꯃꯨꯛ ꯂꯥꯎꯔꯛꯂꯤ, "ꯅꯪ ꯑꯩꯒꯤ ꯏꯄꯨꯔꯣꯏꯕ ꯁꯥꯐꯕꯔꯥ? ꯁꯥꯐꯕꯔꯥ ꯍꯥꯏꯌꯣ!" "ꯃꯥꯅꯤ ꯃꯌꯣꯝꯕꯤ, ꯑꯩ ꯅꯪꯕꯨ ꯈꯣꯡꯒꯨꯜ ꯂꯤꯕ ꯂꯥꯛꯄꯅꯤ꯫ ꯃꯐꯝꯁꯤꯗ ꯑꯩꯁꯨ ꯀꯔꯝꯅ ꯂꯥꯛꯈꯤꯕꯅꯣ ꯍꯥꯏꯕꯗꯤ ꯈꯪꯗꯦ꯫ ꯑꯩꯗꯤ ꯃꯤꯔꯝꯂꯦꯟꯒꯤ ꯈꯝ ꯊꯦꯡꯕ ꯐꯥꯎꯕ ꯅꯪꯕꯨ ꯊꯤꯕ ꯆꯠꯂꯨꯔꯕꯅꯤ꯫" ꯃꯌꯣꯝꯕꯤꯁꯨ, "ꯑꯩꯁꯨ ꯃꯐꯝ ꯑꯁꯤꯗ ꯀꯔꯝꯅ ꯂꯩꯔꯝꯂꯤꯕꯅꯣ ꯍꯥꯏꯕꯗꯨ ꯈꯪꯗꯕꯅꯤ ꯁꯥꯐꯕ꯫" ꯁꯨꯝꯅ ꯃꯈꯣꯏ ꯑꯅꯤ ꯋꯥꯔꯤ ꯁꯥꯟꯅ ꯁꯥꯟꯅ ꯄꯥꯏꯔꯛꯄꯅ ꯃꯈꯣꯏ ꯑꯅꯤꯒꯤ ꯏꯁꯥꯒꯣꯜ ꯑꯅꯤꯃꯛ ꯑꯗꯣ ꯆꯤꯡꯗꯣꯜ ꯆꯤꯡꯃꯥꯏ ꯑꯃꯗ ꯃꯄꯥ ꯆꯞ ꯆꯥꯅ ꯇꯥꯊꯔꯦ꯫ ꯅꯨꯡꯁꯥ ꯑꯗꯨꯃꯛ ꯐꯖꯅ ꯁꯥꯔꯤ꯫ ꯃꯈꯣꯏ ꯑꯅꯤꯃꯛ ꯀꯨꯝꯊꯔꯦ ꯍꯥꯏꯔꯒ ꯏꯁꯥꯒꯣꯜ ꯑꯗꯨꯒꯤ ꯃꯌꯣꯝꯕꯤ ꯁꯥꯐꯕꯒꯤ ꯃꯥꯏꯀꯩ ꯇꯝꯅ ꯆꯦꯟꯁꯤꯜꯂꯛꯂꯒ ꯁꯥꯐꯕꯒꯤ ꯃꯊꯥꯗ ꯆꯦꯠꯅ ꯀꯣꯟꯅ ꯃꯄꯤ ꯑꯣꯔꯣ ꯑꯣꯔꯣ ꯇꯥꯅ ꯃꯄꯨꯛꯅꯤꯡ ꯅꯨꯡꯁꯤꯅ ꯀꯞꯂꯤ꯫ ꯃꯍꯥꯛꯀꯤ ꯅꯨꯡꯁꯤꯖꯕ ꯁꯥꯐꯕ ꯃꯐꯝ ꯑꯁꯤꯗ ꯐꯪꯂꯔꯕꯁꯤꯗ ꯃꯍꯥꯛ ꯋꯥꯈꯜ ꯅꯨꯡꯉꯥꯏꯔꯝꯗꯕ ꯄꯨꯝꯅꯃꯛ ꯄꯨꯡꯀꯣꯛ ꯏꯊꯤ ꯀꯤꯔꯨꯝ ꯇꯧꯔꯝꯕꯗꯨꯁꯨ ꯂꯣꯏꯅꯃꯛ ꯀꯣꯛꯈ꯭ꯔꯦ꯫ ꯅꯥꯀꯜ ꯑꯃꯔꯣꯝꯗꯅ ꯀꯝꯗꯧꯔꯤꯕ? ꯍꯧꯖꯤꯛꯁꯤ ꯅꯨꯃꯤꯗꯥꯡꯒꯤ ꯄꯨꯡ 10ꯒ ꯇꯥꯔꯕ ꯃꯇꯝꯅꯤ꯫ ꯀꯗꯥꯏꯗꯅꯣ? ꯁꯅꯥꯈꯨꯜꯗꯅꯤ꯫ ꯁꯅꯥꯈꯨꯜ ꯑꯁꯤꯒꯤ ꯂꯩꯔꯤꯕ ꯅꯤꯡꯊꯧ ꯂꯥꯏꯉꯝ, ꯃꯍꯥꯛꯇꯤ ꯃꯌꯨꯝꯗ ꯅꯨꯡꯉꯥꯏꯅ ꯍꯧꯖꯤꯛ ꯈꯣꯝꯂꯤꯟ ꯇꯨꯡꯍꯨꯟ ꯇꯥꯜꯂꯔꯤ꯫ ꯑꯗꯨꯕꯨ ꯑꯃꯔꯣꯝꯗ ꯂꯥꯃꯩꯇꯣꯟꯗꯤ ꯃꯈꯣꯏ ꯈꯨꯜ ꯑꯁꯤꯒꯤ ꯂꯥꯏꯅꯤꯡꯊꯧ ꯂꯥꯏꯔꯦꯝꯕꯤꯒꯤ ꯊꯧꯒꯜ ꯑꯁꯤ ꯉꯁꯤ ꯅꯨꯃꯤꯗꯥꯡ ꯋꯥꯏꯔꯝꯒꯤ ꯆꯪꯈꯤꯗꯕꯗꯨꯗꯒꯤ ꯃꯍꯥꯛ ꯋꯥꯈꯜ ꯄꯨꯛꯅꯤꯡ ꯑꯁꯤ ꯅꯨꯡꯉꯥꯏꯇꯅ ꯍꯧꯖꯤꯛ ꯐꯥꯎꯕ ꯇꯨꯝꯕ ꯌꯥꯗꯗꯅ ꯐꯃꯨꯡ ꯑꯗꯨꯗ ꯑꯣꯂꯥꯡ ꯑꯣꯟꯁꯧꯅꯩ ꯍꯥꯏꯗꯨꯅ ꯈꯥ ꯑꯋꯥꯡ ꯆꯦꯞ ꯆꯦꯞꯇꯅ ꯂꯩꯔꯤꯕꯅꯤ꯫ ꯑꯃꯨꯛꯁꯨ ꯋꯥꯈꯜꯗ ꯈꯜꯂꯤ, "ꯑꯩꯕꯨ ꯂꯥꯏꯅꯤꯡꯊꯧ ꯂꯥꯏꯕꯨꯡꯗ ꯆꯪꯂꯦ ꯍꯥꯏꯔꯒ ꯏꯁꯥꯁꯤ ꯏꯔꯨ ꯁꯥꯗꯦꯡꯂꯨꯔꯒ ꯑꯃꯨꯛꯇꯪꯗꯤ ꯃꯩꯔꯥꯜ ꯃꯤꯀ꯭ꯔꯨꯞ ꯂꯥꯡꯂꯨꯕꯅ ꯐꯒꯗꯧꯔꯤꯕ꯭ꯔꯅꯦ? ꯏꯐꯨꯠꯁꯨ ꯃꯦꯜꯂꯦ, ꯀꯤꯅꯤꯡꯉꯥꯏꯗꯤ ꯇꯁꯦꯡꯅ ꯑꯣꯏꯗ꯭ꯔꯦꯗ꯫" ꯍꯧꯒꯠꯀꯦꯗ, ꯑꯩ ꯆꯠꯂꯨꯒꯦ꯫" ꯐꯃꯨꯡꯗꯒꯤ ꯐꯠ ꯍꯦꯛ ꯍꯧꯒꯠꯄꯒ ꯃꯄꯥ ꯆꯥꯅꯗꯈꯩ ꯃꯍꯥꯛꯀꯤ ꯌꯦꯠ ꯊꯪꯕ ꯈꯣꯡꯕꯤ ꯑꯗꯨ ꯄ꯭ꯔꯣꯛ ꯂꯩꯊꯦꯛꯈ꯭ꯔꯦ꯫ ꯃꯈꯣꯜꯁꯨ ꯐꯅ ꯍꯧꯏ꯫ "ꯑꯦ, ꯑꯁ, ꯀꯔꯤꯅꯣ? ꯈꯣꯡꯕꯤꯁꯦ ꯂꯩꯊꯦꯛꯈ꯭ꯔꯦꯗꯅ ꯃꯁꯤꯗꯤ꯫ ꯂꯃꯩꯇꯣꯟ ꯏꯕꯨꯡꯉꯣ, ꯍꯅꯨꯁꯨ ꯍꯅꯨꯗ꯭ꯔꯤꯉꯩꯅ ꯑꯗꯨꯛ ꯅꯃꯤꯠ ꯇꯥꯡꯕꯀꯣ, ꯅꯨꯡꯗꯨꯝ ꯑꯃꯗꯁꯨ ꯂꯩꯗꯨꯅ ꯁꯨꯖꯟꯕꯁꯨ ꯅꯠꯇꯦ꯫" ꯃꯆꯤꯜꯗ ꯁꯣꯟꯖꯩ꯫ ꯃꯍꯥꯛꯀꯤ ꯂꯣꯏꯅꯕꯤ ꯅꯥꯀꯜ ꯅꯥꯝꯃ ꯐꯃꯨꯡꯗ ꯇꯨꯝꯂꯝꯂꯤꯕꯗꯨꯁꯨ, "ꯀꯩꯗꯧꯔꯒꯦꯅꯦ ꯅꯤꯄꯥ ꯅꯍꯥꯛꯄꯣ?" ꯃꯈꯣꯏꯒꯤ ꯏꯃꯨꯡ ꯃꯅꯨꯡꯒꯤ ꯃꯤꯑꯣꯏꯁꯤꯡꯁꯨ ꯇꯥꯔꯕ ꯃꯥꯜꯂꯤ꯫ "ꯀꯩꯗꯧꯅꯔꯒꯦꯗꯅ?" ꯍꯪꯉꯛꯏ꯫ ꯂꯃꯩꯇꯣꯟꯅ, "ꯀꯔꯤꯁꯨ ꯇꯧꯗꯦ, ꯀꯔꯤꯁꯨ ꯇꯧꯗꯦ꯫ ꯃꯃꯥ, ꯅꯪꯁꯨ ꯇꯨꯝꯕ ꯌꯥꯗ꯭ꯔꯕ꯭ꯔꯥ?" "ꯀꯔꯤꯁꯨ ꯇꯧꯗꯦꯀꯣ," ꯍꯥꯏꯗꯨꯅ ꯃꯍꯥꯛꯁꯨ ꯐꯃꯨꯡ ꯑꯗꯨꯗ ꯀꯥꯈꯠꯂꯒ ꯑꯃꯨꯛ ꯂꯃꯩꯇꯣꯟꯗꯣ ꯃꯈꯣꯡ ꯁꯨꯖꯤꯟꯈ꯭ꯔꯤꯕꯗꯣ ꯌꯦꯡꯂꯤ꯫ "ꯃꯇꯝꯁꯤ ꯊꯦꯡꯂꯦ, ꯇꯨꯝꯕꯤꯅꯕ ꯇꯧꯔꯣ, ꯃꯇꯝꯁꯤ ꯑꯥ ꯌꯧꯈ꯭ꯔꯒꯅꯤꯌꯦ꯫" "ꯌꯥꯔꯦꯁꯦ, ꯌꯥꯔꯦꯁꯦ꯫ ꯑꯩꯁꯨ ꯄꯣꯊꯥꯅꯕ ꯇꯧꯔꯒꯦ꯫ ꯅꯣꯏꯁꯨ ꯄꯣꯊꯥꯅꯔꯣꯀꯣ꯫" ꯂꯃꯩꯇꯣꯟ ꯍꯦꯛ ꯇꯨꯝꯊꯈꯤꯕꯒ ꯃꯁꯥꯗꯣ ꯃꯤꯀꯨꯞ ꯈꯔꯒꯤ ꯃꯇꯨꯡꯗ ꯃꯪ ꯑꯃꯈꯛ ꯃꯪꯉꯤ꯫ ꯏꯅꯝ ꯅꯝꯁꯤꯟꯕꯒꯨꯝꯅ ꯃꯈꯣꯡꯗ ꯁꯣꯛꯑꯦꯗꯅ ꯐꯃꯨꯡꯗꯨꯗ ꯍꯤꯞꯊꯈꯤꯕꯗ ꯉꯥꯏꯔꯤꯉꯩꯅ ꯑꯗꯨꯃꯛ ꯇꯨꯝꯊꯈ꯭ꯔꯕ ꯑꯣꯏꯔꯦ꯫ ꯃꯍꯥꯛꯀꯤ ꯃꯃꯪꯁꯤꯗ ꯎꯔꯤꯕꯁꯤ ꯈꯨꯜꯕꯨ ꯀꯣꯜꯂꯤꯕ ꯂꯥꯏꯅꯤꯡꯊꯧ ꯑꯅꯤ, ꯂꯥꯏꯔꯦꯝꯕꯤ ꯑꯅꯤ ꯎꯔꯝꯃꯤ꯫ ꯂꯥꯏꯅꯤꯡꯊꯧ ꯂꯥꯏꯔꯦꯝꯕꯤ ꯑꯅꯤꯁꯤ ꯐꯝꯕꯥꯜ ꯃꯨꯟꯅꯔꯤꯕꯅꯤ ꯍꯥꯏꯗꯅ ꯁꯅꯥꯒꯤ ꯐꯝꯕꯥꯜꯗꯨ ꯂꯥꯛ ꯂꯥꯛꯇꯨꯅ ꯅꯥꯀꯜ ꯑꯣꯏ ꯌꯦꯠ ꯆꯤꯡ ꯆꯤꯡꯗꯨꯅ ꯃꯨꯟꯅꯔꯝꯃꯤ꯫ ꯊꯪꯅꯕ ꯃꯤꯀꯨꯞꯇ ꯁꯅꯥꯒꯤ ꯐꯝꯕꯥꯜꯗꯨ ꯃꯌꯥꯏ ꯊꯤꯒꯥꯡ ꯖ꯭ꯔꯦꯠ ꯁꯦꯒꯥꯏ ꯍꯥꯏꯔꯒ ꯅꯥꯛꯆꯦꯞ ꯅꯥꯛꯆꯦꯞ ꯅꯥꯀꯜ ꯅꯥꯝꯃ ꯅꯥꯝꯃꯅ ꯄꯥꯏꯅꯈ꯭ꯔꯦ꯫ ꯃꯗꯨꯗꯒꯤ ꯃꯃꯩꯊꯪꯗ ꯂꯥꯏꯅꯤꯡꯊꯧ ꯂꯥꯏꯔꯦꯝꯕꯤ ꯃꯁꯛ ꯁꯛꯐꯝꯗꯤ ꯎꯍꯟꯗꯕ, ꯃꯃꯥꯏ ꯀꯣꯃꯥꯏ ꯑꯣꯏꯅ ꯁꯤꯠ ꯅꯥꯟꯅ ꯄꯥꯜꯂꯤꯕꯗꯨꯅ ꯂꯃꯩꯇꯣꯟꯒꯤ ꯃꯐꯝꯗ ꯃꯤꯠꯌꯦꯡ ꯈꯪꯇꯝ ꯇꯝꯂꯛꯄ ꯃꯇꯝꯗ ꯂꯃꯩꯇꯣꯟ ꯈꯪꯄ꯭ꯔꯦꯛ ꯈꯪꯅ ꯐꯨꯛ ꯂꯥꯎꯅ ꯍꯧꯒꯠꯂꯛꯏ꯫ "ꯀꯔꯤꯅꯣ ꯑꯩꯒꯤ ꯍꯧꯖꯤꯛꯀꯤ ꯃꯪꯂꯥꯟꯗꯨꯗꯤ?" ꯃꯇꯝ ꯑꯁꯤꯗ ꯈꯪꯍꯧꯗ ꯂꯃꯩꯇꯣꯟꯒꯤ ꯅꯥꯞꯄꯗ ꯈꯣꯟꯖꯦꯜ ꯀꯌꯥ ꯑꯊꯥꯞꯄꯗꯒꯤ ꯇꯥꯔꯛꯂꯤꯕꯗꯨ ꯂꯧꯁꯤꯟꯕ ꯉꯝꯂꯛꯂꯤ꯫ ꯃꯤꯐꯣꯡ ꯇꯥꯅꯗ꯭ꯔꯕ ꯑꯍꯤꯡ ꯆꯥꯕꯣꯛꯀꯤ ꯃꯇꯝ ꯍꯥꯏꯕꯗꯨꯁꯨ ꯑꯣꯏꯗꯨꯅ ꯂꯩꯔꯝꯈꯤ꯫ ꯂꯥꯏꯕꯨꯡꯗꯅꯤ꯫ ꯂꯥꯏ ꯍꯔꯥꯎꯕꯒꯨꯝꯅ ꯀꯔꯤꯒꯨꯝꯕ ꯈꯣꯟꯖꯦꯜ ꯈꯔ ꯇꯥꯔꯤ꯫ ꯑꯅꯝꯕꯅ ꯄꯦꯅꯥꯒꯤ ꯁꯌꯦꯛ ꯁꯩꯗꯥꯅꯤ꯫ ꯂꯥꯏ ꯍꯔꯥꯎꯕꯗ ꯈꯣꯡꯕ ꯄꯦꯅꯥꯒꯤ ꯃꯈꯣꯜ ꯅꯠꯇꯦ, ꯃꯥꯟꯅꯗꯦ ꯇꯥꯔꯤꯕꯁꯤꯗꯤ꯫ ꯇꯣꯉꯥꯟꯕ, ꯌꯥꯝꯅ ꯄꯨꯛꯅꯤꯡ ꯋꯥꯈꯜ ꯁꯣꯟꯊꯔꯕ, ꯈꯨꯜ ꯑꯁꯤꯕꯨ ꯃꯔꯥꯏ ꯆꯥꯏꯊꯍꯜꯂꯒꯦ, ꯈꯨꯜ ꯑꯁꯤꯕꯨ ꯄꯨꯡꯃꯥꯡ ꯃꯥꯡꯍꯜꯂꯒꯦ ꯍꯥꯏꯕꯒꯤ ꯃꯇꯥꯒꯨꯝꯅ ꯀꯔꯤꯒꯨꯝꯕ ꯄꯦꯅꯥ ꯈꯨꯂꯦꯟ ꯑꯃꯒꯤ ꯃꯑꯣꯡꯗꯅꯤ ꯇꯧꯔꯛꯂꯤꯕꯁꯤ꯫ ꯂꯃꯩꯇꯣꯟ ꯇꯨꯁꯨ ꯆꯨꯡꯖꯩ꯫ ꯀꯔꯤꯅꯣꯗ, ꯂꯥꯏ ꯍꯔꯥꯎꯕꯒꯤ ꯃꯑꯣꯡꯁꯨ ꯃꯥꯜꯂꯒ ꯈꯣꯡꯂꯛꯂꯤꯕ ꯄꯦꯅꯥꯒꯤ ꯃꯔꯣꯜ ꯑꯁꯤꯅ ꯇꯥꯕꯗ ꯏꯁꯥꯁꯤꯕꯨ ꯇꯨ ꯆꯞ ꯆꯞ ꯌꯨꯡꯂꯤꯕꯁꯤꯕꯣ? ꯇꯁꯦꯡꯅꯃꯛꯀꯤ ꯀꯅꯥꯅ ꯂꯥꯏꯕꯨꯡꯗ ꯆꯪꯂꯒ ꯄꯦꯅꯥꯒ ꯈꯣꯡꯖꯤꯜꯂꯤꯕ ꯖꯥꯠꯅꯣꯅꯦ? ꯄꯦꯅꯥ ꯈꯣꯡꯕꯁꯨ ꯍꯩꯇꯅ ꯁꯣꯏꯗꯅ ꯃꯥꯡ ꯇꯥꯛꯅꯕ ꯇꯥꯔꯦ ꯑꯍꯤꯡꯒꯤ ꯃꯇꯝꯁꯤꯗ꯫ ꯑꯃꯨꯛꯀꯁꯨ ꯍꯧꯒꯠꯀꯦ ꯍꯥꯏꯗꯨꯅ ꯐꯃꯥꯡꯗꯨꯅ ꯃꯈꯣꯡ ꯇꯥꯕꯒ ꯂꯩꯊꯦꯛꯈꯤꯕ ꯑꯣꯏꯕꯅ ꯆꯩꯅꯥꯈꯣꯜ ꯈꯪꯐꯥꯎ ꯐꯥꯎꯏ꯫ ꯇꯁꯦꯡꯅ ꯍꯥꯏꯔꯕꯗꯤ ꯈꯨꯜ ꯀꯣꯜꯂꯤꯕ ꯃꯍꯥꯛꯅ ꯊꯧꯒꯜ ꯆꯪꯖꯔꯝꯕ ꯂꯥꯏꯅꯤꯡꯊꯧ ꯂꯥꯏꯔꯦꯝꯕꯤ ꯑꯅꯤꯅ ꯂꯥꯛꯀꯅꯨ ꯆꯠꯈꯤꯅꯨ ꯍꯥꯏꯕꯒꯤ ꯃꯇꯥꯒꯨꯝ ꯁꯃꯤꯜ ꯄꯤꯔꯛꯄꯒ ꯏꯔꯣꯏꯅꯅ ꯌꯨꯝꯂꯥꯏ ꯑꯣꯏꯕ ꯂꯥꯏꯅꯤꯡꯊꯧ ꯁꯅꯥꯃꯍꯤꯅ ꯃꯆꯥ ꯃꯅꯥꯏ ꯑꯣꯏꯔꯤꯕꯁꯤꯕꯨ ꯐꯥꯔꯤꯕꯅꯤ꯫ ꯃꯈꯣꯡ ꯂꯩꯊꯦꯛꯍꯜꯂꯒ ꯌꯨꯝꯒꯤ ꯃꯄꯥꯜꯗ ꯑꯍꯤꯡ ꯑꯗꯨꯗ ꯊꯣꯛꯍꯟꯈꯤꯗ꯭ꯔꯤꯕꯅꯤ꯫ ꯃꯗꯨꯕꯨ ꯂꯃꯩꯇꯣꯟ ꯑꯄꯪꯕ ꯃꯍꯥꯛꯅꯗꯤ ꯈꯪꯖꯔꯝꯗꯦ꯫ ꯀꯅꯥꯒꯨꯝꯕ ꯃꯊꯣꯡ ꯍꯨꯛꯇꯕꯅ ꯄꯦꯅꯥ ꯂꯦꯜꯂꯨꯕ ꯑꯣꯏꯔꯝꯒꯅꯤ ꯑꯗꯨꯅ ꯅꯣꯡꯉꯥꯟꯕ ꯉꯥꯏꯅ ꯃꯈ꯭ꯌꯥ ꯆꯤꯛꯅ ꯌꯦꯠꯇ ꯑꯃꯨꯛ ꯑꯣꯟ, ꯑꯣꯏꯗ ꯑꯃꯨꯛ ꯑꯣꯟ, ꯃꯍꯥꯛ ꯇꯧꯐꯝ ꯂꯥꯡꯐꯝ ꯈꯪꯗꯅ ꯑꯍꯤꯡ ꯑꯗꯨꯃꯁꯨ ꯂꯦꯜꯂꯝꯃꯤ꯫